ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯅꯣꯏ ꯄꯥꯕꯗꯣ ꯑꯩꯒꯤ ꯅꯨꯡꯁꯤꯕꯅꯤ꯫ ꯋꯥꯔꯤ ꯑꯁꯤꯕꯨ ꯏꯕꯤꯔꯛꯄꯅ ꯆꯅꯨ ꯂꯩꯃ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯌꯥꯝꯅ ꯏꯪꯅ ꯆꯤꯛꯅ ꯂꯩꯕ ꯈꯨꯡꯒꯪ ꯑꯗꯨꯒꯤ ꯂꯩꯀꯥꯏ ꯑꯃꯗ ꯉꯥꯛꯄ ꯀꯧꯕ ꯅꯨꯄꯥ ꯑꯃ ꯂꯩꯔꯝꯃꯤ꯫ ꯉꯥꯛꯄ ꯄꯥꯈꯪ ꯄꯨꯡꯀꯛ ꯍꯦꯛ ꯐꯥꯔꯛꯄꯒ ꯃꯌꯨꯝ ꯉꯟꯇꯥꯅ ꯄꯥꯜꯂꯝꯃꯤ꯫ ꯃꯍꯥꯛꯀꯤ ꯃꯆꯥꯅꯨꯄꯥ ꯑꯃꯁꯨ ꯐꯪꯖꯔꯝꯃꯤ꯫ ꯃꯆꯥꯅꯨꯄꯥ ꯑꯗꯨꯁꯨ ꯍꯧꯖꯤꯛꯇꯤ ꯄꯥꯈꯪ ꯐꯥꯔꯝꯃꯤ꯫ ꯉꯥꯛꯄ ꯃꯤꯡꯁꯦꯜ ꯃꯃꯥꯡ ꯑꯗꯨꯗ ꯂꯦꯞꯇꯨꯅ ꯁꯝꯆꯦꯠ ꯑꯗꯨ ꯍꯥꯠꯂꯝꯃꯤ꯫ ꯁꯝꯆꯦꯠ ꯍꯥꯠꯅꯁꯨ ꯅꯣꯛꯐꯦꯠ ꯅꯣꯛꯐꯦꯠ ꯇꯧꯕꯁꯨ ꯂꯦꯞꯇꯦ꯫ ꯃꯍꯥꯛꯀꯤ ꯃꯄꯨꯔꯣꯏꯕꯒꯤ ꯃꯇꯧ ꯑꯗꯨꯗ ꯌꯦꯡꯕ ꯋꯥꯔꯗꯨꯅ ꯃꯍꯥꯛꯀꯤ ꯅꯨꯄꯤ ꯃꯣꯟꯕꯤꯅ ꯍꯥꯏꯔꯛꯏ, "ꯅꯨꯄꯥ, ꯀꯔꯤꯅꯣ ꯁꯝꯆꯦꯠ ꯍꯥꯠꯄꯕꯨ ꯄꯨꯡ 7 ꯆꯪꯈꯩ ꯍꯥꯠꯂꯤꯗꯨꯕꯣ?" ꯉꯥꯛꯄꯁꯨ ꯑꯗꯨꯃꯛ ꯅꯣꯛꯃꯤ ꯅꯣꯛꯃꯤ ꯄꯥꯎꯈꯨꯝ ꯄꯤꯔꯛꯂꯤ, "ꯃꯃꯥ, ꯅꯪꯅ ꯈꯪꯉꯣꯏ ꯁꯤꯒꯤ ꯃꯇꯥꯡꯁꯦ." "ꯑꯩꯅ ꯀꯔꯤꯒꯤ ꯈꯪꯗꯅꯤ? ꯑꯩ ꯂꯣꯏ ꯈꯪꯉꯤꯀꯣ ꯅꯪꯅ ꯇꯧꯔꯤ ꯃꯌꯥꯝꯗꯣ." "ꯑꯦ, ꯑꯩꯅ ꯀꯩꯗꯧꯔꯒꯦ?" "ꯅꯪꯅ ꯉꯥ ꯌꯣꯟꯕꯤ ꯃꯧ ꯅꯍꯥ ꯑꯗꯨꯕꯨ ꯂꯨꯝꯃꯤꯕꯗꯣ ꯑꯩꯁꯨ ꯂꯣꯏꯅ ꯈꯪꯕꯖꯥꯠꯅꯤ." ꯉꯥꯛꯄ ꯁꯝꯆꯦꯠ ꯍꯥꯠꯄꯗꯨ ꯇꯣꯛꯂꯒ, "ꯍꯦꯔꯥ ꯃꯃꯥ, ꯍꯧꯖꯤꯛꯄꯨ ꯑꯩꯕꯨ ꯀꯗꯥꯏꯗꯒꯤ ꯅꯨꯄꯤ ꯂꯨꯝꯃꯨꯗꯣꯏꯅꯣ? ꯅꯪꯁꯨ ꯑꯝꯇ ꯈꯜꯂꯨꯅꯦꯍꯦ, ꯏꯆꯥ ꯄꯥꯈꯪ ꯐꯥꯔꯀꯥꯟꯁꯤꯗ." "ꯀꯌꯥꯗ ꯃꯥꯅ ꯉꯥꯡꯉꯤꯅꯣ ꯌꯦꯡꯉꯨꯅꯦ, ꯑꯩꯅ ꯈꯪꯉꯔꯣꯏ ꯃꯇꯤꯛ." ꯉꯥꯛꯄ ꯁꯥꯎꯁꯤꯟꯅꯗꯨꯅ, "ꯑꯩꯅ ꯉꯥ ꯈꯔ ꯂꯩꯔꯛꯄꯁꯤꯗ ꯅꯣꯏꯅ ꯑꯩꯉꯣꯟꯗ ꯕꯗꯅꯥꯝ ꯁꯤꯕ ꯌꯥꯔꯅꯤꯅ ꯄꯪꯁꯤ ꯁꯤꯕꯗꯨꯗꯤ ꯇꯧꯔꯛꯀꯅꯨ꯫ ꯂꯩꯀꯥꯏ ꯃꯤꯅꯒ ꯇꯥꯔꯒ ꯑꯩꯕꯨ ꯅꯨꯄꯤꯗ ꯆꯣꯞꯄ ꯃꯥꯟꯈꯤꯅꯤꯅꯦ." ꯃꯣꯟꯕꯤ ꯈꯨꯄꯥꯛ ꯈꯨꯔꯒ, "ꯍꯔꯦ, ꯅꯨꯄꯤꯗ ꯑꯁꯨꯛ ꯌꯥꯝꯅ ꯆꯣꯞꯄ ꯅꯪꯅ ꯅꯨꯄꯤꯗ ꯆꯣꯞꯄ ꯃꯥꯟꯈꯤꯅꯤꯅ ꯍꯥꯏꯕꯁꯨ ꯁꯥꯔꯤꯅꯦ? ꯅꯨꯄꯤ ꯅꯪꯕꯨ ꯂꯩꯀꯥꯏ ꯇꯥꯅꯤ ꯍꯥꯏꯕꯅꯤꯅꯦ, ꯇꯞꯅ ꯇꯞꯅ ꯉꯥꯡꯉꯨꯅꯦ, ꯅꯈꯣꯜ ꯅꯌꯥꯗꯨꯅ ꯀ꯭ꯋꯥꯛꯅ ꯈꯣꯡꯕ ꯍꯦꯛ ꯃꯥꯜꯂꯗꯅ. ꯂꯩꯀꯥꯏ ꯃꯤꯅ ꯉꯥꯡꯅꯔꯤꯕꯁꯤꯡꯁꯦ ꯃꯣꯏ ꯅꯨꯄꯥꯗꯤ ꯇꯥꯕꯤꯔꯝꯃꯔꯣꯏ, ꯑꯗꯨꯒ ꯑꯩꯕꯨꯅ ꯀ꯭ꯋꯥꯛꯅ ꯈꯣꯡꯕ ꯃꯥꯜꯂꯤ ꯍꯥꯏꯕꯒ ꯁꯥꯏꯅꯦ." ꯉꯥꯛꯄ ꯐꯤꯡꯂꯞ ꯇꯧꯅ, "ꯑꯩꯒꯤ ꯃꯔꯝꯗ ꯉꯥꯡꯅꯔꯤꯕꯁꯤꯡ ꯑꯗꯨ ꯀꯅꯥꯅꯣ ꯍꯥꯏ? ꯑꯩ ꯆꯠꯂꯒ ꯉꯥꯡꯉꯨꯒꯦ." "ꯍꯣ, ꯅꯪꯅ ꯉꯥꯡꯅꯤꯡꯉꯒ ꯂꯩꯀꯥꯏ ꯑꯁꯤꯒꯤ ꯌꯨꯝꯊꯣꯡ ꯈꯨꯗꯤꯡ ꯆꯪꯉꯒ ꯍꯦꯛ ꯉꯥꯡꯉꯨꯔꯣ." ꯋꯥꯍꯩꯗꯨ ꯍꯥꯏꯔꯝꯗꯨꯅ ꯏꯃꯨꯡꯗ ꯇꯐꯤꯡ ꯇꯐꯤꯡ ꯆꯪꯈꯤ꯫ ꯉꯥꯛꯄꯁꯨ ꯃꯨꯔꯨꯝ ꯃꯨꯔꯨꯝ ꯁꯣꯟꯗꯨꯅ ꯂꯩꯍꯧꯔꯦ꯫ ꯇꯧꯔꯤꯁꯤ ꯌꯦꯡꯉꯨꯅꯦ, ꯃꯁꯛ ꯁꯛꯇꯥ ꯑꯁꯤꯒꯁꯤꯕꯨ ꯑꯩꯕꯨ ꯀꯃꯥꯏꯅ ꯂꯧꯔꯨꯔꯤꯅꯣꯕ? ꯍꯧꯖꯤꯛꯁꯦ ꯑꯩꯅ ꯄꯥꯈꯪ ꯑꯣꯏꯔꯝꯂꯕ ꯅꯨꯄꯤ ꯃꯁꯛ ꯐꯖ ꯐꯖꯕꯤ ꯀꯣꯏꯈꯥꯏꯔꯒ ꯃꯌꯥꯝ ꯑꯗꯨꯒꯤ ꯃꯔꯛꯇ ꯈ꯭ꯋꯥꯏꯗꯒꯤ ꯐꯖꯕ ꯑꯃ ꯂꯧꯅꯤꯁꯦ." ꯃꯇꯥꯡ ꯇꯥꯟꯖꯥ ꯆꯥꯅ ꯊꯣꯡꯒꯥꯜꯗꯒꯤ ꯆꯪꯂꯛꯄ ꯂꯥꯡꯉꯝꯅ ꯇꯥꯍꯧꯔꯗꯨꯅ ꯍꯥꯏꯔꯛꯏ, "ꯄꯥꯕꯥ, ꯀꯩꯅꯣ ꯁꯣꯜꯂꯤꯗꯨꯕꯣ?" ꯉꯥꯛꯄ ꯃꯆꯥ ꯑꯗꯨ ꯁ꯭ꯋꯥꯏ ꯂꯥꯎꯅ ꯃꯆꯥꯗ ꯌꯦꯡꯗꯨꯅ ꯑꯐꯤꯡ ꯑꯐꯥꯏ ꯑꯣꯏꯅ ꯍꯥꯏꯔꯛꯏ, "ꯀꯩꯝꯇ ꯁꯣꯟꯗꯦꯍꯦ, ꯅꯪꯃꯁꯨ ꯃꯇꯥꯡ ꯇꯥꯟꯖꯥ ꯑꯃ ꯍꯦꯛ ꯆꯥꯈꯤꯗ꯭ꯔꯦ." ꯑꯁꯤ ꯍꯥꯏꯗꯨꯅ ꯊꯣꯡꯒꯥꯜꯂꯣꯝꯗ ꯊꯣꯛꯈꯤꯔꯝꯃꯤ꯫ ꯂꯥꯟꯉꯝꯁꯨ ꯃꯄꯥ ꯇꯥꯅꯅꯕ ꯂꯥꯎꯍꯧꯔꯤ, "ꯄꯥꯕꯥ, ꯀꯥꯏ ꯆꯠꯂꯤꯅꯣ?" ꯉꯥꯛꯄꯁꯨ ꯃꯅꯤꯡꯗꯤ ꯑꯣꯟꯊꯣꯛꯇꯕꯤꯗ ꯑꯗꯨꯃꯛ ꯂꯥꯎꯔꯝꯃꯤ, "ꯍꯣꯔꯦꯟꯗꯤ ꯉꯥ ꯆꯥꯁꯤ, ꯑꯗꯨꯅꯅꯦ ꯄꯥꯕ ꯉꯥ ꯂꯩꯔꯨꯒꯦ, ꯅꯪ ꯇꯤꯜꯍꯧ ꯆꯅꯝ ꯁꯦꯝꯃꯝꯃꯣ." ꯂꯥꯟꯉꯝ ꯃꯄꯥꯒꯤ ꯋꯥꯍꯩ ꯑꯗꯨꯗ ꯃꯆꯤꯟꯗ ꯃꯨꯔꯨꯝ ꯃꯨꯔꯨꯝ ꯁꯣꯜꯂꯝꯃꯤ꯫ ꯃꯆꯥ ꯄꯥꯈꯪ ꯐꯥꯔꯕ ꯃꯥꯅ ꯏꯔꯥꯡꯒ ꯇꯧꯗꯅ ꯌꯦꯡꯖꯅꯤꯡꯈꯤꯗ꯭ꯔꯦ ꯑꯑꯣꯏꯕ꯫ ꯁꯣꯟꯅ ꯁꯣꯟꯅ ꯏꯃꯨꯡ ꯆꯪꯂꯛꯂꯝꯃꯤ꯫ ꯁꯣꯝꯗꯅ ꯉꯥꯛꯄ ꯉꯥ ꯌꯣꯟꯐꯝ ꯑꯗꯨꯗ ꯂꯥꯛꯂꯝꯃꯤ꯫ ꯄꯣꯠꯐꯝ ꯐꯝꯂꯤꯕꯤ ꯃꯧ ꯅꯍꯥ ꯑꯗꯨꯁꯨ ꯑꯌꯥꯕꯤꯅꯤ꯫ ꯅꯨꯄꯥꯗ ꯏꯔꯥꯡ ꯇꯧꯁꯤꯟ ꯇꯧꯁꯤꯟ ꯃꯥꯒꯤ ꯉꯥꯁꯤꯡ ꯑꯗꯨ ꯂꯩꯍꯟꯅꯕ ꯇꯧꯔꯤ꯫ ꯂꯦꯝꯕꯤ ꯉꯥꯛꯄ ꯂꯥꯛꯄ ꯎꯕꯗ ꯅꯣꯛꯁꯤꯟꯅꯗꯨꯅ ꯍꯥꯏꯔꯛꯏ, "ꯍꯩꯃꯥ, ꯇꯥꯗꯥ, ꯆꯪꯉꯛꯑꯣ ꯁꯤꯗ." ꯉꯥꯛꯄꯁꯨ ꯅꯣꯛꯃꯤ ꯅꯣꯛꯃꯤ ꯇꯧꯅ ꯆꯪꯂꯛꯏ꯫ ꯂꯦꯝꯕꯤꯁꯨ ꯉꯥꯛꯄꯗ ꯑꯣꯟꯁꯤꯟꯗꯨꯅ ꯋꯥꯔꯤ ꯁꯥꯕ ꯍꯧꯖꯤꯜꯂꯤ, "ꯇꯥꯗꯥ, ꯉꯥꯁꯤ ꯈꯔ ꯂꯩꯕꯤꯈꯨ, ꯉꯁꯤꯗꯤ ꯄꯣꯠꯁꯤꯠꯁꯨ ꯌꯥꯝ ꯐꯠꯇꯦ." "ꯂꯩꯒꯦ ꯍꯥꯏꯗꯨꯅ ꯅꯪꯒꯤ ꯅꯅꯥꯛꯇ ꯂꯥꯛꯏꯕꯅꯤꯅꯦꯍꯦ." ꯂꯦꯝꯕꯤ ꯅꯣꯛꯂꯒ, "ꯑꯩꯈꯣꯏ ꯇꯥꯗꯁꯤꯅ ꯐꯈꯤꯕꯁꯤꯅ." "ꯑꯩꯕꯨ ꯌꯥꯝ ꯐꯕ꯭ꯔꯅꯦ ꯂꯦꯝꯕꯤ?" "ꯈꯖꯤꯛ ꯈꯔꯥꯛꯇꯒ ꯅꯠꯇꯦꯀꯣ, ꯌꯥꯝ ꯐꯩꯗ. ꯏꯅꯝꯃꯗꯣ ꯃꯔꯥꯏꯕꯛ ꯌꯥꯝꯅ ꯐꯩ ꯑꯩꯈꯣꯏ ꯇꯥꯗ ꯐꯪꯖꯕꯁꯦ." ꯉꯥꯛꯄ ꯏꯁꯨꯛ ꯁꯨꯛꯇꯨꯅ, "ꯂꯦꯝꯕꯤ, ꯃꯥꯒꯤ ꯋꯥꯔꯤ ꯄꯜꯂꯛꯀꯅꯨꯗ." "ꯀꯔꯤꯒꯤꯅꯣꯅꯦ ꯇꯥꯗ? ꯃꯗꯨ ꯅꯨꯄꯤꯗꯣ ꯃꯆꯤꯟ ꯌꯥꯝ ꯀꯜꯂꯦ, ꯃꯁꯛꯅꯦꯅ ꯏꯊꯤ ꯊꯤꯈꯩ." "ꯍꯩꯃꯥ, ꯇꯥꯗ ꯅꯪꯁꯨ ꯍꯥꯛꯃꯟꯗ꯭ꯔꯣ ꯑꯗꯨꯃꯛ ꯍꯦꯛ ꯍꯥꯏꯕꯗꯤ?" "ꯏꯕꯦꯝꯃ, ꯁꯤ ꯐꯥꯎꯕ ꯋꯥꯠꯂꯤꯕꯅꯤ. ꯑꯩꯁꯦ ꯌꯨꯝꯗꯒꯅꯦ ꯃꯥꯒꯤ ꯏꯁꯧꯗꯣ ꯇꯥꯕꯗ ꯂꯩꯐꯝ ꯆꯥꯐꯝ ꯈꯪꯕ ꯅꯠꯇꯦ." ꯂꯦꯝꯕꯤ ꯅꯣꯛꯂꯒ, "ꯑꯩꯈꯣই ꯇꯥꯗꯁꯤꯃ ꯑꯣꯟꯊꯣꯛ ꯑꯣꯟꯊꯣꯛꯄ ꯋꯥ ꯉꯥꯛꯇ ꯍꯦꯛ ꯍꯥꯏꯕꯤꯔꯗꯅ." "ꯑꯗꯣ ꯂꯦꯝꯕꯤ, ꯅꯈꯣꯏ ꯅꯨꯄꯥꯗꯨꯗꯤ ꯀꯃꯥꯏ ꯇꯧꯒꯦ?" ꯂꯦꯝꯕꯤ ꯁꯨꯛꯇꯨꯅ, "ꯑꯁ, ꯅꯣꯡꯉꯥꯟꯕꯗꯒꯤ ꯅꯨꯃꯤꯠ ꯇꯥꯕ ꯐꯥꯎꯕ ꯌꯨꯗ ꯊꯛꯂꯒꯗ ꯂꯩ. ꯌꯨ ꯊꯛꯄꯒꯤ ꯁꯦꯜ ꯍꯦꯛ ꯄꯤꯗ꯭ꯔꯕ ꯃꯥꯅ ꯏꯃꯨꯡꯁꯤꯗ ꯇꯧꯕ ꯂꯥꯟꯗꯤꯅꯦ ꯈꯥꯡ ꯂꯥꯛ ꯉꯝꯄꯣꯠꯇꯦ."
ꯑꯗꯨꯗꯤ ꯅꯪꯗꯤ ꯑꯣꯟꯊꯣꯛꯅ ꯋꯥꯅꯕꯨ ꯂꯩꯔꯝꯃꯅꯤꯅꯦ ꯋꯥꯕꯒꯤ ꯍꯥꯏꯔꯨꯔꯒꯗꯤ ꯌꯥꯝꯅ ꯋꯥꯈ꯭ꯔꯖꯥꯅꯤꯗ ꯑꯩꯅꯒ ꯁꯤꯗꯒ ꯍꯔꯥꯎ ꯍꯔꯥꯎ ꯂꯩꯕꯁꯤꯗꯅꯦ ꯅꯨꯡꯉꯥꯏꯅ ꯂꯩꯕꯒ ꯃꯥꯜꯂꯝꯒꯅꯤ ꯉꯥꯛꯄ ꯅꯨꯡꯉꯥꯏꯇꯅ ꯂꯦꯝꯕꯤꯕꯨ ꯊꯦꯝꯖꯤꯟꯕꯤꯔꯝꯃꯤ ꯀꯩꯁꯨ ꯍꯦꯟꯅ ꯈꯟꯖꯤꯜꯂꯨꯅꯨꯗ ꯃꯥꯅ ꯍꯦꯛꯇ ꯄꯪꯍꯦꯟ ꯍꯦꯟꯖꯤꯟꯕ ꯌꯥꯕ꯭ꯔꯅꯦ ꯑꯩꯈꯣꯏ ꯃꯌꯥꯝꯁꯨ ꯂꯩꯔꯤ ꯇꯥꯗ ꯍꯣꯏꯅꯗꯤ ꯅꯨꯡꯉꯥꯏꯇꯗꯅ ꯍꯥꯏꯖꯔꯤꯕ ꯑꯩꯅꯒ ꯋꯥꯔꯤꯁꯤꯗꯤ ꯇꯥꯗ ꯍꯣꯏꯅ ꯈꯪꯕ ꯅꯠꯇꯦꯗ ꯉꯥꯛꯄ ꯀꯔꯤ ꯋꯥꯍꯩ ꯍꯥꯏꯔꯒ ꯂꯦꯝꯕꯤꯕꯨ ꯊꯦꯝꯖꯤꯟꯒꯅꯤ ꯍꯥꯏꯕ ꯉꯥꯏꯍꯥꯛ ꯑꯗꯨꯗ ꯈꯟꯐꯝ ꯏꯈꯪ ꯈꯪꯂꯛꯇꯦ ꯂꯦꯝꯕꯤꯁꯨ ꯋꯥ ꯑꯗꯨ ꯂꯩꯊꯣꯔꯛꯂꯝꯃꯤ ꯇꯥꯗ ꯈꯣꯏꯒꯨꯝꯕ ꯅꯨꯄꯥꯁꯦ ꯑꯩꯅ ꯂꯩꯁꯥꯔꯤꯉꯩꯗ ꯊꯦꯡꯅꯖꯔꯝꯂꯕꯗꯤ ꯀꯌꯥꯗ ꯅꯨꯡꯉꯥꯏꯖꯔꯝꯒꯗꯕꯅꯣ ꯉꯥꯛꯄꯁꯨ ꯅꯣꯛꯃꯤ ꯅꯣꯛꯃꯤ ꯇꯧꯅ ꯑꯗꯣ ꯍꯧꯖꯤꯛ ꯊꯦꯡꯅꯔꯁꯤꯗꯤ ꯇꯥꯗ ꯍꯧꯖꯤꯛ ꯊꯦꯡꯅꯔꯒ ꯀꯔꯤꯕꯨ ꯀꯥꯟꯅꯕ ꯐꯪꯗꯣꯏꯅꯣꯗ ꯀꯥꯟꯅꯕꯒꯤ ꯋꯥꯗꯤ ꯌꯥꯝꯅ लाइꯅ ꯐꯪꯉꯤꯗ ꯅꯪ ꯑꯩ ꯌꯥꯅꯔꯒ ꯂꯣꯏꯔꯦ ꯂꯦꯝꯕꯤ ꯍꯧꯅ ꯅꯣꯛꯊꯣꯔꯛꯏ ꯑꯩꯈꯣꯏ ꯇꯥꯗꯁꯦ ꯋꯥ ꯉꯥꯡꯕ ꯌꯥꯝ ꯍꯩ ꯍꯥꯏꯕ ꯉꯥꯛꯄ ꯃꯀꯣꯛꯀꯥꯗꯣ ꯍꯥꯏꯐꯦꯠ ꯍꯣꯠꯇꯨꯅ ꯅꯣꯛꯐꯦꯠꯀ ꯇꯧꯁꯤꯜꯂꯝꯃꯤ ꯑꯁꯨꯝꯅ ꯃꯇꯝꯁꯨ ꯊꯦꯡꯖꯤꯜꯂꯛꯄꯅ ꯅꯨꯃꯤꯠ ꯇꯥꯔꯛꯂꯝꯃꯤ ꯉꯥꯛꯄꯗꯨ ꯂꯦꯝꯕꯤꯗꯒꯤ ꯉꯥ ꯂꯩꯔꯗꯨꯅ ꯃꯌꯨꯝꯗ ꯍꯜꯂꯛꯂꯝꯃꯤ ꯃꯍꯥꯛꯅ ꯃꯌꯨꯝ ꯍꯦꯛ ꯌꯧꯕꯒ ꯃꯣꯝꯕꯤ ꯑꯗꯨ ꯃꯈ꯭ꯋꯥꯡꯒ ꯃꯦꯠꯇꯨꯅ ꯍꯥꯏꯔꯛꯏ ꯉꯥ ꯈꯔ ꯂꯩꯔꯛꯄꯗ ꯁꯦꯜꯗꯤ ꯀꯌꯥꯝ ꯂꯣꯏꯁꯤꯟꯕꯤꯔꯝꯃꯦ ꯉꯥꯛꯄ ꯂꯠꯂꯤ ꯂꯠꯂꯤ ꯇꯧꯅ ꯉꯥ ꯂꯩꯕꯒꯤ ꯁꯦꯜ ꯈꯛꯇꯅꯤ ꯂꯣꯏꯈꯤꯕ ꯑꯇꯩꯗꯤ ꯀꯩꯁꯨ ꯂꯣꯏꯁꯤꯟꯗꯦ ꯍꯣ ꯈꯪꯖꯔꯦ ꯏꯕꯨꯡꯉꯣ ꯅꯒꯨꯟ ꯈꯪꯉꯤ ꯉꯥꯌꯣꯟꯕꯤ ꯅꯨꯄꯤ ꯑꯗꯨꯒꯤ ꯃꯅꯥꯛꯇ ꯋꯥꯔꯤꯒ ꯆꯤꯛꯊꯅꯕꯗꯣ ꯑꯩꯅ ꯈꯪꯉꯣꯏ ꯈꯟꯕ꯭ꯔꯅꯦ ꯍꯦꯔ ꯅꯨꯄꯤ ꯍꯥꯏꯕ ꯌꯥꯔꯦꯅ ꯄꯪꯍꯥꯏꯗꯗꯤ ꯍꯥꯏꯒꯅꯨ ꯑꯩꯕꯨ ꯉꯥꯌꯣꯟꯕꯤ ꯅꯨꯄꯤꯗꯨꯒꯤ ꯃꯅꯥꯛꯇ ꯁꯨꯔꯨ ꯁꯨꯔꯨ ꯅꯩꯔꯒ ꯂꯩꯕꯁꯤ ꯃꯉꯥꯏ ꯂꯩꯗꯅ ꯍꯥꯏꯔꯤꯁꯤꯃꯛꯇꯗ ꯂꯩꯕꯁꯤ ꯃꯉꯥꯏ ꯃꯥꯅꯒ ꯑꯆꯨꯝꯕꯒ ꯁꯥꯒꯠꯇꯅ ꯍꯩ ꯅꯪꯉꯣꯟꯗ ꯀꯅꯥꯅ ꯍꯥꯏꯔꯛꯏꯅꯣ ꯑꯗꯨ ꯋꯥꯍꯩꯗꯣ ꯍꯥ ꯑꯣ ꯍꯋꯥꯏꯖꯥꯔ ꯌꯣꯟꯕꯤ ꯏꯅꯦꯃꯨꯈꯤꯅ ꯍꯥꯏꯔꯛꯄꯅꯦ ꯅꯣꯛ ꯅꯣꯛꯇꯅꯒꯁꯨ ꯋꯥꯔꯤ ꯁꯥꯟꯅꯍꯧꯋꯦꯅ ꯉꯥꯛꯄ ꯃꯆꯤꯟꯗꯨ ꯃꯨꯔꯨꯝ ꯃꯨꯔꯨꯝ ꯁꯣꯜꯂꯝꯃꯤ ꯃꯗꯨꯒꯤ ꯍꯟꯅꯨꯕꯤꯗꯣ ꯄꯥꯎ ꯇꯝꯕ ꯌꯥꯝ ꯀꯟꯒꯗꯧꯔꯤ ꯃꯣꯟꯕꯤꯅ ꯌꯥꯝꯅ ꯄꯦꯟꯖꯗꯅ ꯆꯨꯝꯂꯕꯅꯤꯅ ꯀꯔꯤꯁꯨ ꯈꯨꯝꯕ ꯉꯝꯂꯝꯂꯔꯣꯏꯅꯦ ꯑꯁ ꯑꯗꯨꯗꯤ ꯏꯆꯝ ꯆꯝꯅ ꯁꯨꯝ ꯋꯥꯔꯤ ꯁꯥꯟꯅꯕꯅꯤ ꯅꯪꯅ ꯏꯆꯝ ꯆꯝꯅ ꯋꯥꯔꯤ ꯁꯥꯟꯅꯕꯁꯤꯅ ꯍꯦꯜꯂꯤ ꯑꯩꯅ ꯊꯥꯖꯗꯕ ꯅꯪꯗꯤ ꯀꯥꯏ ꯊꯥꯖꯔꯅꯤꯒꯦ ꯍꯥꯟꯅ ꯂꯩꯁꯥꯔꯤꯉꯩꯗꯒꯤ ꯍꯧꯅ ꯊꯥꯖꯔꯛꯇ꯭ꯔꯕꯅꯤ ꯀꯃꯥꯏ ꯊꯥꯖꯗꯣꯏꯅꯣ ꯑꯩ ꯀꯣꯏꯅ ꯀꯣꯏꯅ ꯑꯩꯒꯤ ꯏꯃꯥꯟꯅꯕꯤ ꯄ꯭ꯔꯦꯃꯤ ꯄꯨꯁꯄꯥ ꯍꯦꯂꯦꯅꯥ ꯃꯣꯏ ꯃꯌꯥꯝꯁꯦ ꯂꯣꯏꯅ ꯀꯣꯏꯔꯝꯃꯤꯗꯨꯅꯤ ꯁꯤꯗꯕꯨ ꯑꯩꯅ ꯅꯪ ꯀꯃꯥꯏ ꯊꯥꯖꯧ ꯍꯥꯏꯕꯅꯣ ꯑꯁ ꯅꯪ ꯅꯨꯡꯁꯤꯕꯒꯤ ꯅꯠꯇ꯭ꯔꯣ ꯑꯩꯅ ꯅꯪ ꯂꯧꯔꯤꯁꯦ ꯑꯩ ꯅꯨꯡꯁꯤꯕꯒꯤ ꯂꯧꯕꯅꯤ ꯀꯥꯏꯅ ꯃꯆꯤꯟ ꯑꯁꯦ ꯀꯌꯥꯗ ꯊꯤꯔꯤꯅꯣ ꯑꯦ ꯅꯪ ꯅꯨꯡꯁꯤꯔꯝꯗ꯭ꯔꯗꯤ ꯑꯩꯅ ꯂꯧꯕꯤꯒꯗꯕ ꯅꯠꯇꯦꯀꯣ ꯍꯦꯔꯥ ꯃꯆꯤꯟꯁꯦ ꯍꯧꯖꯤꯛ ꯐꯥꯎꯕ ꯊꯤ ꯍꯥꯏꯕ ꯑꯇꯣꯞꯄ ꯅꯨꯄꯤ ꯀꯣꯏꯕꯗ ꯑꯩꯅ ꯈꯪꯗꯣꯛꯄꯗꯒꯤ ꯁꯥꯎꯅꯔꯒ ꯏꯕꯥꯅꯤ ꯆꯦꯜꯂꯛꯈꯤꯕ ꯅꯠꯇ꯭ꯔꯣ ꯆꯦꯜꯂꯤꯗೋ ꯅꯨꯡꯁꯤꯕꯩꯅꯤ ꯑꯩꯅ ꯁꯤꯅꯤ ꯍꯥꯏꯅ ꯗꯞ ꯇꯧꯕꯗꯒꯤ ꯆꯦꯟꯒꯤ ꯆꯦꯜꯂꯒ ꯃꯆꯤꯟꯁꯦ ꯍꯧꯖꯤꯛ ꯐꯥꯎꯕ ꯊꯤꯗꯅ ꯂꯩꯅꯦ ꯃꯃꯥꯒ ꯃꯄꯥꯒꯅ ꯉꯥꯡꯅꯔꯤꯕꯗꯨ ꯇꯥꯅꯤꯡꯗ꯭ꯔ ꯃꯥꯜꯂꯦ ꯂꯥꯟꯉꯝꯁꯨ ꯊꯣꯔꯛꯏ ꯑꯗꯨꯒ ꯍꯥꯏꯔꯛꯏ ꯕꯥꯕꯥ ꯉꯥꯗꯨ ꯂꯩꯔꯛꯑꯗꯤ ꯏꯃꯨꯡꯗ ꯍꯥꯟꯅ ꯄꯨꯁꯤꯜꯂꯛꯄ ꯌꯥꯗ꯭ꯔꯣ ꯏꯕꯨꯡꯉꯣ ꯅꯃꯥ ꯑꯁꯤꯅ ꯋꯥ ꯄꯉꯥꯡꯗ ꯉꯥꯡꯁꯤꯜꯂꯛꯄꯁꯤꯗꯅꯦ ꯄꯥꯕꯁꯨ ꯍꯦꯛ ꯀꯥꯎꯔꯨꯔꯦ ꯁꯦꯁꯦ ꯉꯥꯁꯦ ꯄꯨꯁꯤꯜꯂꯝꯃꯣ ꯄꯥꯕꯁꯨ ꯆꯪꯉꯛꯑꯒꯦꯀꯣ ꯑꯁꯤ ꯍꯥꯏꯗꯨꯅ ꯉꯥ ꯍꯥꯞꯄ ꯆꯦꯔꯪ ꯑꯗꯨ ꯄꯤꯔꯝꯃꯤ ꯂꯥꯟꯉꯝꯁꯨ ꯉꯥꯗꯨ ꯂꯧꯔꯗꯨꯅ ꯏꯃꯨꯡꯗ ꯆꯪꯈꯤ ꯉꯥꯛꯄꯁꯨ ꯃꯥꯒꯤ ꯅꯨꯄꯤꯗ ꯑꯣꯟꯁꯤꯟꯗꯨꯅ ꯍꯥꯏꯔꯛꯏ ꯅꯨꯄꯤ ꯆꯥꯛꯇꯣ ꯍꯥꯟꯅ ꯂꯣꯏꯁꯤꯟꯅꯕ ꯇꯧꯔꯣ ꯑꯩ ꯆꯥꯛ ꯂꯥꯝꯕꯅ ꯂꯣꯏꯔꯕꯅꯤ ꯆꯥꯛꯇꯣ ꯌꯥꯝ ꯂꯥꯝꯃꯒꯅ ꯉꯥꯌꯣꯟꯕꯤꯗꯣ ꯑꯗꯨꯒꯤ ꯃꯌꯨꯝꯗ ꯍꯦꯛ ꯆꯥꯔꯨꯆꯣ ꯋꯥꯍꯩꯗꯣ ꯍꯥꯏꯅ ꯍꯥꯏꯅ ꯁꯥꯎꯔꯤ ꯁꯥꯎꯔꯤ ꯏꯃꯨꯡꯗ ꯆꯪꯈꯤ ꯉꯥꯛꯄꯁꯨ ꯃꯊꯟꯇ ꯁꯣꯟꯖꯔꯛꯏ ꯃꯗꯨꯒꯤ ꯉꯥꯌꯣꯟꯕꯤ ꯅꯨꯄꯤꯁꯦ ꯀꯣꯏꯔꯕꯗꯤ ꯃꯤꯅ ꯂꯣꯏꯅ ꯈꯪꯅꯔꯛꯇꯧ ꯃꯥꯜꯂꯦ ꯑꯗꯨꯅ ꯉꯜꯂꯤꯉꯩꯁꯤꯗ ꯑꯇꯣꯞꯄ ꯑꯣꯏꯅ ꯊꯤꯔꯒꯦꯗ ꯉꯥꯏꯍꯥꯛ ꯑꯃꯨꯛ ꯇꯨꯃꯤꯟꯅ ꯂꯩꯔꯨꯔꯕ ꯃꯇꯨꯡꯗ ꯇꯛꯁꯤ ꯁꯣꯟꯅ ꯍꯥꯏꯖꯔꯛꯏ ꯆꯥꯛꯇꯤ ꯑꯣꯟꯊꯣꯛꯅ ꯆꯥꯈ꯭ꯔꯦꯗꯀꯣ ꯑꯩꯉꯣꯟꯗ ꯀꯦꯟꯕꯒ ꯍꯧꯔꯛꯑꯀꯥꯟꯁꯤꯗ ꯃꯁꯤ ꯍꯥꯏꯗꯨꯅ ꯃꯍꯥꯛꯁꯨ ꯏꯃꯨꯡꯗ ꯆꯪꯂꯛꯂꯝꯃꯤ ꯃꯣꯟꯕꯤ ꯏꯁꯧ ꯂꯥꯡꯅ ꯂꯥꯡꯅ ꯆꯥꯛ ꯑꯗꯨ ꯊꯣꯡꯂꯤ ꯍꯅꯨꯔꯕ ꯃꯥꯅ ꯅꯨꯄꯤꯒ ꯀꯣꯏꯔꯗꯅ ꯈꯔ ꯂꯩꯔꯗꯤ ꯃꯃꯧ ꯐꯪꯒꯦ ꯍꯥꯏꯔꯛꯑꯅꯤ ꯍꯧꯖꯤꯛ ꯐꯥꯎꯕ ꯋꯥꯈꯜ ꯇꯥꯕ ꯀꯧꯕ ꯍꯦꯛ ꯂꯩꯇꯦ ꯉꯥꯡꯅ ꯉꯥꯡꯅ ꯊꯕꯛ ꯇꯧꯕꯁꯨ ꯂꯦꯞꯄ ꯅꯠꯇꯦ ꯆꯥꯛꯀ ꯑꯃꯠꯇ ꯄꯤꯖꯗ꯭ꯔꯒ ꯐꯒꯗꯕꯅꯤ ꯑꯁꯨꯛ ꯌꯥꯝꯅ ꯋꯥꯈꯜ ꯇꯥꯗꯕꯁꯤꯕꯨ ꯀꯔꯤꯅꯣ ꯍꯥꯏꯕꯅꯤꯗ ꯃꯆꯥꯅ ꯇꯧꯒꯗꯕ ꯊꯕꯛꯁꯦ ꯃꯄꯥ ꯃꯥꯅ ꯇꯧꯗꯨꯅ ꯂꯩꯔꯦ ꯁꯤꯗꯕꯨ ꯀꯅꯥꯅ ꯁꯥꯎꯅꯤꯡꯉꯣꯏꯗꯣꯏꯅꯣꯕ ꯉꯥꯏꯍꯥꯛꯀꯤ ꯃꯇꯨꯡꯗ ꯆꯥꯛ ꯏꯟꯁꯥꯡ ꯑꯗꯨ ꯂꯣꯏꯔꯗꯨꯅ ꯃꯄꯥ ꯃꯆꯥ ꯑꯅꯤꯗꯨ ꯆꯥꯛꯁꯪꯗ ꯆꯪꯂꯛꯂꯝꯃꯤ ꯃꯣꯟꯕꯤ ꯃꯄꯥ ꯃꯆꯥ ꯑꯅꯤꯒꯤ ꯆꯥꯛ ꯑꯗꯨ ꯄꯤꯔꯝꯃꯤ ꯉꯥꯛꯄ ꯍꯔꯥꯎꯅ ꯍꯥꯎꯔꯅꯤꯍꯦ ꯏꯟꯁꯥꯡꯁꯤꯗꯤ ꯃꯅꯝꯅ ꯃꯔꯣꯜ ꯑꯃ ꯅꯨꯡꯁꯤꯔꯤꯕ ꯑꯁꯤ ꯍꯥꯏꯗꯨꯅ ꯃꯍꯤ ꯇꯣꯠꯄ ꯆꯥꯛ ꯆꯈꯣꯝ ꯑꯃ ꯍꯥꯟꯅ ꯍꯨꯛꯂꯛꯂꯝꯃꯤ
ꯆꯥꯛ ꯑꯗꯨ ꯍꯦꯛ ꯍꯨꯛꯄꯒ ꯉꯥꯛꯄ ꯑꯗꯨ ꯃꯃꯥꯏ ꯃꯃꯤꯠ ꯏꯉꯥꯡ ꯉꯥꯡꯁꯤꯜꯂꯛꯏ꯫ ꯂꯥꯟꯉꯝꯁꯨ ꯆꯞ ꯃꯥꯟꯅꯅ ꯃꯄꯥꯅ ꯇꯧꯔꯤꯕ ꯑꯗꯨꯒꯨꯝꯅ ꯇꯧꯔꯝꯃꯤ꯫ ꯉꯛꯄ ꯃꯥꯒꯤ ꯅꯨꯄꯤꯗ ꯆꯩꯕꯣꯏ ꯀꯩꯕꯣꯏ ꯍꯥꯏꯔꯛꯏ꯫ ꯅꯨꯄꯤ, ꯅꯪꯒꯤ ꯏꯟꯁꯥꯡ ꯑꯁꯤ ꯃꯣꯔꯣꯛ ꯉꯥꯛꯇ꯫ ꯁꯤꯕꯨ ꯀꯃꯥꯏ ꯊꯣꯡꯉꯤꯕ ꯏꯟꯁꯥꯡꯅꯣ? ꯃꯣꯟꯕꯤ ꯊꯋꯥ ꯏꯁꯥ ꯁꯥꯗꯅ ꯑꯩꯁꯨ ꯋꯥꯈꯜ ꯑꯃ ꯇꯧꯔꯤꯉꯩꯗꯅꯦ ꯃꯣꯔꯣꯛꯇꯣ ꯑꯅꯤꯔꯛ ꯊꯥꯛꯎꯔꯦ꯫ ꯅꯪꯗꯤ ꯀꯅꯥꯒꯤ ꯋꯥꯈꯜ ꯇꯧꯔꯤꯕ? ꯅꯪꯒꯤ ꯋꯥꯈꯜꯗꯅꯤ꯫ ꯑꯦ, ꯀꯔꯤ ꯋꯥꯈꯜ? ꯉꯥꯌꯣꯟꯕꯤ ꯃꯧ ꯅꯍꯥꯗꯣ ꯌꯨꯝꯁꯤꯗ ꯄꯨꯁꯤꯜꯂꯛꯑꯗ꯭ꯔꯥꯅ ꯈꯟꯕꯗ ꯃꯣꯔꯣꯛꯁꯦ ꯑꯅꯤꯔꯛ ꯊꯥꯛꯑꯕꯅꯤ꯫ ꯃꯁꯤ ꯄꯨꯝꯅꯃꯛ ꯅꯪꯅ ꯊꯣꯛꯍꯟꯕꯅꯤ꯫ ꯑꯣ, ꯅꯪꯅ ꯉꯝꯕꯁꯤ ꯉꯝꯃꯤꯗꯀꯣ ꯅꯨꯄꯤ꯫ ꯀꯔꯤꯁꯨ ꯂꯥꯟꯖꯗꯕ ꯑꯩꯁꯦ ꯈꯨꯗꯛ ꯑꯁꯤꯗ ꯑꯔꯥꯟꯕꯃꯨꯛ ꯇꯥꯍꯜꯂꯦ꯫ ꯂꯥꯟꯉꯝ ꯁꯥꯎꯔꯞꯇꯧꯅ ꯃꯃꯥ ꯃꯄꯥꯒꯤ ꯋꯥꯀꯣꯏ ꯑꯗꯨ ꯇꯥꯅꯤꯡꯗ꯭ꯔꯗꯨꯅ ꯍꯥꯏꯔꯛꯏ꯫ ꯃꯣꯔꯣꯛꯅꯒ ꯃꯣꯔꯣꯛ ꯁꯥꯕꯅꯦ꯫ ꯅꯣꯏ ꯑꯅꯤ ꯋꯥ ꯉꯥꯡꯅꯗ ꯌꯥꯗ꯭ꯔꯦ ꯍꯥꯏꯔꯒꯅꯅꯦ ꯃꯄꯥꯟꯗ ꯊꯣꯛꯑꯒ ꯉꯥꯡꯅꯔꯨꯔꯣ꯫ ꯃꯃꯥ ꯃꯄꯥ ꯑꯅꯤꯗꯨꯁꯨ ꯃꯆꯥꯒꯤ ꯑꯁꯥꯎꯕ ꯁꯛꯇꯝ ꯑꯗꯨꯗ ꯇꯨꯃꯤꯟ ꯇꯨꯃꯤꯟ ꯂꯩꯅꯔꯝꯃꯤ꯫ ꯆꯥꯛ ꯇꯣꯛꯅꯔꯕ ꯃꯇꯨꯡꯗ ꯃꯁꯥ ꯃꯁꯥꯒꯤ ꯀꯥꯗ ꯇꯨꯝꯕ ꯆꯪꯅꯔꯝꯃꯤ꯫ ꯂꯥꯟꯉꯝꯁꯨ ꯃꯥꯒꯤ ꯐꯃꯨꯡꯗ ꯍꯦꯛ ꯍꯤꯞꯊꯕꯒ ꯋꯥ ꯇꯞꯅ ꯉꯥꯡꯖꯔꯝꯃꯤ꯫ ꯑꯩꯅ ꯅꯨꯄꯤ ꯑꯃ ꯐꯥꯎꯕ ꯀꯣꯏꯗꯧ ꯇꯜꯂꯤ꯫ ꯑꯗꯨꯒ ꯑꯩꯈꯣꯏ ꯄꯥꯕꯁꯤꯅ ꯅꯨꯄꯤ ꯀꯣꯏꯗꯣꯏꯗ ꯍꯣꯠꯅꯔꯒ ꯂꯩ꯫ ꯑꯩꯈꯣꯏ ꯃꯥꯁꯤꯅ ꯀꯃꯥꯏꯅ ꯑꯩꯈꯣꯏ ꯄꯥꯕꯁꯤꯗ ꯂꯩꯔꯛꯏꯅꯣ ꯍꯥꯏꯕꯅꯤꯗ꯫ ꯋꯥꯗꯣ ꯉꯥꯡꯅ ꯉꯥꯡꯅ ꯄꯥꯡꯂꯝꯕ ꯃꯃꯤꯠꯇꯨ ꯇꯞꯅ ꯎꯏꯁꯤꯟꯈꯤ꯫ ꯃꯊꯪꯒꯤ ꯅꯨꯃꯤꯠꯇꯅꯤ꯫ ꯉꯥꯛꯄ ꯍꯥꯟꯅꯒꯤ ꯍꯥꯟꯅ ꯍꯥꯃꯨ ꯍꯥꯃꯨ ꯃꯤꯡꯁꯦꯜ ꯌꯦꯡꯗꯨꯅ ꯂꯩꯔꯤ꯫ ꯃꯣꯟꯕꯤꯁꯨ ꯏꯟꯁꯥꯡ ꯃꯟꯗꯨꯅ ꯂꯩꯔꯝꯕꯅꯤ꯫ ꯃꯥꯒꯤ ꯅꯨꯄꯥꯅ ꯑꯌꯨꯛ ꯉꯟꯇꯥ ꯑꯁꯤꯗ ꯃꯤꯡꯁꯦꯜ ꯌꯦꯡꯈꯠꯂꯛꯄꯗꯨꯗ ꯍꯥꯏꯔꯛꯏ꯫ ꯀꯗꯥꯏꯗ ꯑꯃꯨꯛ ꯆꯠꯄꯤꯗꯧꯔꯒꯦ? ꯉꯥꯛꯄ ꯃꯤꯡꯁꯦꯜ ꯌꯦꯡꯅ ꯌꯦꯡꯅ ꯑꯗꯨꯃꯛ ꯈꯨꯝꯂꯛꯏ꯫ ꯇꯟ ꯆꯥꯕ ꯆꯠꯂꯨꯒꯦ꯫ ꯇꯟ ꯆꯥꯕ ꯃꯥꯟꯈꯤꯗ꯭ꯔꯦꯗ꯫ ꯃꯥꯟꯗꯦ ꯍꯥꯏꯔꯒꯅ ꯍꯦꯛ ꯄꯨꯟꯅ ꯆꯠꯃꯤꯟꯅꯔꯨꯔꯁꯤ ꯂꯥꯛꯑꯣ꯫ ꯉꯝꯖꯔꯔꯣꯏ ꯅꯪꯒ ꯆꯠꯃꯤꯟꯅꯕꯒ꯫ ꯑꯗꯨꯗꯤ ꯂꯩꯍꯧꯔꯣ, ꯑꯩ ꯆꯠꯂꯦꯀꯣ꯫ ꯋꯥꯍꯩꯗꯣ ꯍꯥꯏꯔꯝꯗꯨꯅ ꯊꯣꯡꯒꯥꯜꯗ ꯊꯣꯛꯈꯤꯔꯝꯃꯤ꯫ ꯃꯣꯟꯕꯤꯁꯨ ꯁꯥꯎꯅ ꯃꯨꯔꯨꯝ ꯃꯨꯔꯨꯝ ꯁꯣꯜꯍꯧꯔꯤ꯫ ꯇꯧꯔꯤꯁꯤ ꯌꯦꯡꯉꯨꯅꯦ ꯍꯅꯨꯊꯪꯁꯤꯗ꯫ ꯇꯟ ꯌꯣꯟꯕꯤ ꯑꯃꯨꯛ ꯂꯨꯝꯕ ꯆꯠꯂꯤ ꯃꯥꯜꯂꯦ꯫ ꯁꯣꯝꯗꯅ ꯉꯥꯛꯄꯁꯨ ꯇꯟ ꯆꯥꯕ ꯂꯥꯛꯂꯝꯃꯤ꯫ ꯃꯥꯅ ꯆꯪꯂꯛꯄꯗ ꯃꯤꯁꯨ ꯑꯃ ꯑꯅꯤꯗꯪ ꯂꯩꯔꯝꯃꯤ꯫ ꯉꯥꯛꯄ ꯇꯟ ꯌꯣꯟꯕꯤ ꯅꯨꯄꯤꯗꯨꯗ ꯑꯣꯟꯁꯤꯟꯗꯨꯅ ꯍꯥꯏꯔꯛꯏ꯫ ꯊꯣꯏꯅꯥꯎ, ꯇꯟ ꯑꯅꯤꯗꯪ ꯄꯤꯔꯛꯑꯣ꯫ ꯍꯣꯏ ꯗꯥꯗꯥ, ꯉꯥꯏꯍꯥꯛ ꯍꯦꯛ ꯉꯥꯏꯕꯤꯔꯣ꯫ ꯍꯣꯏ꯫ ꯉꯥꯛꯄꯁꯨ ꯐꯥꯟ ꯂꯩꯔꯤꯕꯗꯨꯗ ꯆꯪꯁꯤꯟꯗꯨꯅ ꯐꯝꯂꯝꯃꯤ꯫ ꯊꯣꯏꯅꯥꯎꯁꯨ ꯉꯥꯏꯍꯥꯛ ꯂꯩꯔꯕ ꯃꯇꯨꯡꯗ ꯇꯟ ꯑꯗꯨ ꯄꯨꯊꯣꯛꯇꯨꯅ ꯉꯥꯛꯄꯗ ꯄꯤꯔꯝꯃꯤ꯫ ꯗꯥꯗꯥ, ꯁꯤꯗ ꯂꯩꯔꯦ ꯇꯟ ꯍꯥꯏꯕꯗꯣ꯫ ꯏꯁ, ꯍꯥꯎꯔꯅꯤꯗ ꯊꯣꯏꯅꯥꯎ ꯅꯪꯒꯤ ꯇꯟꯁꯦ꯫ ꯗꯥꯗꯥ, ꯅꯍꯥꯟꯈꯩ ꯁꯤꯗ ꯇꯟ ꯆꯥꯕ ꯂꯥꯛꯇ꯭ꯔꯤꯁꯤꯕꯨ ꯏꯆꯦꯅꯒ ꯆꯩꯕ꯭ꯔꯣ? ꯆꯩꯗꯦꯗ, ꯆꯩꯗꯦ꯫ ꯑꯩꯁꯦ ꯍꯛꯆꯥꯡ ꯈꯔ ꯉꯝꯃꯨꯗ꯭ꯔꯤ꯫ ꯊꯣꯏꯅꯥꯎ ꯄꯥꯈꯠꯂꯞ ꯇꯧꯅ, ꯍꯩꯃꯥ, ꯀꯔꯤ ꯑꯣꯏꯅ ꯉꯝꯗ꯭ꯔꯤꯅꯣ? ꯀꯣꯛꯁꯦ ꯆꯤꯛꯑꯒ ꯑꯗꯨꯝ ꯂꯩꯕ, ꯍꯧꯖꯤꯛꯄꯨꯗꯤ ꯐꯔꯦꯗ꯫ ꯑꯣ꯫ ꯊꯣꯏꯅꯥꯎꯁꯨ ꯑꯃꯨꯛ ꯆꯪꯈꯤ꯫ ꯉꯥꯛꯄꯁꯨ ꯇꯟ ꯑꯗꯨ ꯆꯥꯗꯨꯅ ꯂꯩꯍꯧꯔꯤ꯫ ꯇꯟ ꯆꯥꯕ ꯂꯣꯏꯔꯕ ꯃꯇꯨꯡꯗ ꯁꯦꯜ ꯄꯤꯔꯝꯗꯨꯅ ꯊꯣꯔꯛꯂꯝꯃꯤ꯫ ꯑꯗꯨꯒ ꯁꯣꯔꯣꯛ ꯑꯗꯨꯗ ꯆꯠꯂꯤꯉꯩ ꯇꯟꯖꯥ ꯑꯗꯨꯗ ꯅꯨꯄꯤ ꯑꯃ ꯃꯍꯥꯛꯀꯤ ꯃꯅꯥꯛꯇ ꯆꯪꯁꯤꯜꯂꯛꯇꯨꯅ ꯍꯥꯏꯔꯛꯏ꯫ ꯈꯨꯔꯥ, ꯀꯩꯅꯣꯝꯇ ꯍꯪꯖꯒꯦ꯫ ꯉꯥꯛꯄ ꯏꯈꯪ ꯈꯪꯅ ꯍꯥꯏꯗꯣꯛꯈꯤ꯫ ꯀꯔꯤꯅꯣꯅꯦ ꯏꯕꯦꯝꯃ, ꯑꯩꯕꯨ ꯌꯥꯝ ꯑꯍꯜ ꯃꯥꯜꯂꯕ꯭ꯔꯣ? ꯅꯨꯄꯤꯗꯨꯁꯨ ꯅꯣꯛꯂꯒ, ꯃꯥꯜꯂꯦ ꯌꯥꯝꯅ, ꯆꯤꯔꯥꯏꯗꯨꯁꯨ ꯌꯥꯎꯗ꯭ꯔꯦ꯫ ꯉꯥꯛꯄ ꯃꯀꯣꯛ ꯑꯗꯨ ꯍꯥꯏꯐꯦꯠ ꯄꯥꯏꯗꯨꯅ ꯍꯥꯏꯔꯛꯏ꯫ ꯁꯤꯗꯤ ꯋꯥꯈꯜ ꯈꯟꯃꯟꯗꯅ ꯁꯝꯒ ꯂꯣꯏꯅ ꯀꯦꯟꯈ꯭ꯔꯦꯅꯦ꯫ ꯍꯩꯃꯥ, ꯈꯨꯔꯥꯗꯤ ꯀꯩ ꯋꯥꯈꯜ ꯈꯜꯂꯤꯕ? ꯁꯦꯜ ꯇꯥꯟꯕꯒꯤ ꯋꯥꯈꯜꯅꯦ ꯑꯩꯅ ꯑꯉꯥꯡ ꯑꯣꯏꯔꯤꯉꯩꯗꯒꯤ ꯈꯜꯂꯛꯂꯤꯕꯁꯦ꯫ ꯍꯧꯖꯤꯛꯇꯤ ꯁꯦꯜꯁꯨ ꯃꯌꯥꯝ ꯄꯥꯏꯔꯦ꯫ ꯅꯨꯄꯤꯗꯨꯁꯨ ꯉꯥꯛꯄꯒꯤ ꯋꯥꯍꯩ ꯑꯗꯨꯗ ꯅꯣꯛꯂꯛꯂꯝꯃꯤ꯫ ꯉꯥꯛꯄꯁꯨ ꯃꯈꯥ ꯇꯥꯔꯛꯏ꯫ ꯑꯗꯣ ꯏꯕꯦꯝꯃ ꯅꯪꯕꯨ ꯀꯔꯤ ꯍꯥꯏꯅꯤꯡꯒꯦ ꯑꯩꯉꯣꯟꯗ? ꯁꯤꯒꯤ ꯂꯝꯕꯤꯁꯤꯗ ꯂꯥꯛꯄꯗ ꯂꯨꯄꯥ 10 ꯇꯥꯍꯧꯔꯦ꯫ ꯈꯨꯔꯥꯅ ꯊꯦꯡꯅꯕꯤꯕ꯭ꯔꯥꯅ ꯍꯪꯕ ꯆꯪꯉꯛꯄꯅꯤ꯫ ꯅꯪꯒꯤ ꯈꯨꯔꯥ ꯍꯥꯏꯕ ꯃꯤꯡꯒꯧꯗꯣ ꯀꯧꯔꯛꯀꯅꯨꯅꯦ, ꯑꯩꯁꯦ ꯄꯥꯈꯪꯅꯤꯅꯦ꯫ ꯏꯁ, ꯃꯥꯟꯈꯤꯗ꯭ꯔꯦꯗ꯫ ꯃꯥꯅꯤꯅꯦꯍꯦ, ꯊꯥꯖꯗ꯭ꯔꯒ ꯑꯩꯈꯣꯏ ꯌꯨꯝꯗ ꯆꯠꯂꯨꯁꯤ꯫ ꯑꯗꯨꯗꯤ ꯀꯩ ꯀꯧ ꯍꯥꯏꯅꯣ? ꯗꯗꯥ, ꯇꯥꯃꯣ, ꯇꯥ ꯉꯥꯛꯄ, ꯁꯤꯒꯤ ꯑꯄꯥꯝꯕ ꯑꯃ ꯈꯜꯂꯒ ꯀꯧꯔꯛꯑꯣꯅꯦ ꯀꯩꯗꯧꯔꯒꯦ? ꯑꯗꯣ ꯅꯪꯒꯤ ꯃꯤꯡꯅ ꯀꯔꯤ ꯀꯧꯒꯦ? ꯑꯩꯒꯤꯗꯤ ꯂꯤꯛꯂꯥꯏ ꯀꯧꯏ ꯇꯥ ꯉꯥꯛꯄ꯫ ꯃꯤꯡꯁꯨ ꯌꯥꯝ ꯐꯖꯩ, ꯁꯛꯁꯨ ꯐꯖꯩ꯫ ꯅꯪꯕꯨ ꯀꯗꯥꯏꯗꯒꯤꯅꯣ? ꯊꯪꯅꯕ ꯂꯩꯀꯥꯏꯁꯤꯗꯒꯤꯅꯦ꯫ ꯑꯗꯨꯗꯤ ꯑꯩꯁꯨ ꯑꯃꯨꯛ ꯆꯠꯅꯕ ꯇꯧꯔꯒꯦ꯫ ꯋꯥꯍꯩꯗꯣ ꯍꯥꯏꯗꯨꯅ ꯆꯠꯄ ꯍꯧꯕꯗ ꯉꯥꯛꯄꯅ ꯈꯝꯂꯛꯏ꯫ ꯉꯥꯏꯈꯣꯅꯦ ꯂꯤꯛꯂꯥꯏ꯫ ꯀꯩ ꯍꯥꯏꯒꯦ ꯇꯥ ꯉꯥꯛꯄ? ꯅꯪꯒꯤ ꯁꯦꯜ ꯇꯥꯍꯧꯕꯗꯣ ꯅꯨꯡꯉꯥꯏꯇꯦ꯫ ꯁꯤꯁꯦ ꯂꯨꯄꯥ 20 ꯂꯧꯁꯤꯜꯂꯨ꯫ ꯑꯁꯤ ꯍꯥꯏꯗꯨꯅ ꯁꯦꯜꯗꯨ ꯂꯧꯊꯣꯛꯇꯨꯅ ꯂꯤꯛꯂꯥꯏꯗ ꯄꯤꯔꯝꯃꯤ꯫ ꯂꯤꯛꯂꯥꯏꯁꯨ ꯇꯍꯥ ꯇꯍꯥ ꯍꯥꯏꯔꯛꯏ꯫ ꯇꯥ ꯉꯥꯛꯄ,
ꯑꯩ ꯁꯦꯜꯒ ꯑꯝꯇ ꯂꯧꯕ ꯉꯝꯃꯣꯏꯀꯣ ꯍꯩꯃꯥ ꯅꯨꯡꯁꯤꯗꯅ ꯄꯤꯕꯅꯤ ꯁꯦ ꯂꯧꯁꯤꯜꯂꯣ ꯇꯥꯡꯉꯥꯛꯄꯅ ꯂꯧꯗ ꯌꯥꯗꯦ ꯍꯥꯏꯔꯒꯅ ꯂꯨꯄꯥ 10 ꯂꯧꯔꯒꯦ ꯍꯣ ꯂꯤꯛꯂꯥꯏꯅ ꯁꯦꯜ ꯑꯗꯨ ꯂꯧꯅ ꯍꯥꯏꯔꯛꯏ ꯑꯗꯨꯗꯤ ꯇꯥꯡꯉꯥꯛꯄ ꯑꯩꯁꯨ ꯌꯨꯝꯗ ꯍꯜꯂꯒꯦ ꯇꯥꯡꯉꯥꯛꯄꯁꯨ ꯍꯣꯔꯦꯟ ꯂꯥꯛꯑꯣ ꯑꯁꯤ ꯍꯥꯏꯗꯨꯅ ꯂꯤꯛꯂꯥꯏ ꯆꯠꯈꯤꯔꯝꯃꯤ ꯉꯥꯛꯄꯁꯨ ꯅꯣꯛꯃꯤ ꯇꯧꯅ ꯍꯥꯏꯖꯔꯛꯏ ꯇꯟ ꯌꯣꯟꯕꯤ ꯊꯣꯏꯅꯥꯎ ꯀꯣꯏꯗꯧ ꯃꯍꯨꯠ ꯃꯁꯤꯒꯤ ꯂꯩꯁꯥꯕꯤ ꯃꯆꯥ ꯑꯁꯤ ꯑꯣꯏꯅ ꯀꯣꯏꯗ ꯌꯥꯗ꯭ꯔꯦ ꯃꯁꯛ ꯃꯇꯧꯁꯨ ꯋꯥꯠꯇꯦ ꯋꯥꯗꯣ ꯉꯥꯡꯅ ꯃꯣꯟꯗꯥ ꯌꯥꯝ ꯅꯨꯡꯉꯥꯏꯅ ꯃꯌꯨꯝꯗ ꯍꯟꯖꯤꯜꯂꯛꯂꯝꯃꯤ ꯃꯍꯥꯛꯅ ꯌꯨꯝꯗ ꯌꯧꯔꯛꯄꯗ ꯃꯣꯟꯕꯤꯗꯨ ꯃꯄꯨꯔꯣꯏꯕꯗ ꯐꯩꯔꯞ ꯌꯦꯡꯂꯛꯏ ꯉꯥꯛꯄꯁꯨ ꯃꯥꯒꯤ ꯅꯨꯄꯤꯒꯤ ꯃꯤꯠꯌꯦꯡꯗꯨꯗ ꯎꯁꯤꯟꯅꯗ ꯁꯥꯗꯨꯅ ꯏꯃꯨꯡꯗ ꯆꯪꯈꯤ ꯃꯣꯟꯕꯤ ꯃꯊꯟꯇ ꯁꯥꯎꯅ ꯉꯥꯡꯖꯔꯤ ꯑꯁꯤꯕꯨ ꯑꯩꯕꯨ ꯀꯃꯥꯏꯅ ꯊꯦꯡꯅꯔꯨꯏꯅꯣꯕ ꯃꯣꯟꯕꯤ ꯑꯩꯒꯤ ꯂꯥꯏꯕꯛꯁꯦ ꯑꯣꯟꯊꯣꯛꯅ ꯊꯤꯅꯁꯨ ꯇꯝꯂꯝꯈ꯭ꯔꯦꯗꯀꯣ ꯇꯟꯖꯥꯗꯨꯗ ꯊꯣꯡꯒꯥꯜꯗꯒꯤ ꯃꯆꯥꯅꯨꯄꯥ ꯂꯥꯟꯉꯝꯁꯨ ꯆꯪꯂꯛꯇꯨꯅ ꯍꯥꯏꯔꯛꯏ ꯏꯃꯥ ꯑꯩꯈꯣꯏ ꯄꯥꯕ ꯍꯜꯂꯛꯈ꯭ꯔꯕꯣ ꯍꯜꯂꯛꯈ꯭ꯔꯕꯅꯤ ꯏꯃꯥ ꯅꯪ ꯑꯩꯈꯣꯏ ꯄꯥꯕꯁꯦ ꯁꯦꯟꯅꯖꯧꯀꯣ ꯃꯤꯅ ꯀꯩꯅꯣ ꯌꯥꯝ ꯍꯥꯏꯅꯕꯅꯤ ꯑꯦ ꯀꯔꯤ ꯍꯥꯏꯅꯔꯤꯅꯣꯅꯦ ꯏꯕꯨꯡꯉꯣ ꯂꯩꯁꯥꯕꯤ ꯃꯆꯥꯗꯒꯤ ꯃꯧꯗꯒꯤ ꯑꯩꯈꯣꯏ ꯄꯥꯕꯅ ꯀꯣꯏꯗꯕ ꯂꯩꯔꯛꯇ꯭ꯔꯦꯅ ꯂꯩꯀꯥꯏꯅ ꯍꯥꯏꯅꯔꯤꯕꯁꯤꯡ ꯑꯁꯦ ꯏꯃꯥꯗꯤ ꯑꯝꯇ ꯇꯥꯗ꯭ꯔꯣ ꯏꯃꯥꯁꯨ ꯇꯥꯔꯕꯅꯤ ꯅꯍꯥꯟ ꯅꯣꯡꯃ ꯃꯤꯅ ꯍꯥꯏꯅꯍꯧꯕꯗꯣ ꯑꯗꯨꯅꯦ ꯑꯩꯈꯣꯏ ꯄꯥꯕꯁꯦ ꯁꯦꯟꯅꯖꯧ ꯅꯠꯇ꯭ꯔꯗꯤ ꯅꯨꯄꯤ ꯑꯇꯣꯝꯕꯤ ꯑꯃ ꯄꯨꯁꯟꯖꯔꯛꯆꯅꯤ ꯋꯥꯍꯩꯗꯣ ꯍꯥꯏꯅ ꯏꯃꯨꯡꯗ ꯆꯪꯈꯤꯔꯝꯃꯤ ꯃꯣꯟꯕꯤꯁꯨ ꯉꯥꯡꯍꯧꯔꯤ ꯄꯨꯗꯣ ꯄꯨꯁꯤꯜꯂꯛꯑꯣ ꯃꯉꯛ ꯁꯝ ꯑꯗꯣ ꯏꯟꯗꯨꯅ ꯇꯥꯟꯈꯤꯒꯦ ꯍꯦꯔꯥ ꯃꯣꯟꯕꯤ ꯑꯩꯒꯤ ꯏꯇꯤꯛ ꯈꯪꯍꯟꯒꯦ ꯃꯄꯥꯟꯗ ꯉꯥꯡꯅꯔꯤꯕꯁꯤꯡ ꯑꯗꯣ ꯉꯥꯛꯄꯁꯨ ꯂꯣꯏꯅ ꯇꯥꯔꯝꯃꯤ ꯉꯥꯛꯄ ꯃꯆꯤꯟꯗ ꯑꯁꯨꯝꯅ ꯁꯣꯜꯂꯝꯃꯤ ꯍꯅꯨꯗ꯭ꯔꯤꯉꯩꯗ ꯅꯨꯄꯤ ꯈꯔ ꯀꯣꯏꯍꯧꯒꯦ ꯇꯧꯕꯅꯤ ꯑꯣꯟꯊꯣꯛꯅꯁꯨ ꯌꯦꯡꯁꯤꯟꯈ꯭ꯔꯦ ꯑꯩꯈꯣꯏ ꯂꯩꯀꯥꯏꯅꯦꯅ ꯇꯧꯔꯤꯁꯤꯅ ꯑꯩꯒꯤ ꯅꯨꯄꯤ ꯐꯪꯉꯤ ꯃꯤꯔꯣꯟ ꯁꯨꯗꯦ ꯏꯆꯥꯅꯦꯅ ꯇꯧꯔꯤꯁꯤꯅ ꯃꯇꯝꯒꯤ ꯏꯔꯥꯡꯁꯨ ꯈꯪꯗꯦ ꯑꯩꯗꯤ ꯑꯣꯟꯊꯣꯛꯅ ꯋꯥꯅ ꯈꯥꯡꯒꯗꯧꯔꯤꯗ ꯇꯧꯔꯤꯁꯦ ꯅꯨꯄꯤꯒ ꯑꯃꯠꯇ ꯊꯤꯔꯝꯃꯣꯏꯗꯕꯅꯤ ꯆꯥꯛꯈ꯭ꯔꯦꯗꯀꯣ ꯑꯣꯟꯊꯣꯛꯅ ꯅꯨꯡꯊꯤꯜꯒꯤ ꯃꯇꯝꯁꯨ ꯑꯣꯏꯔꯛꯂꯝꯃꯤ ꯉꯥꯛꯄ ꯂꯤꯛꯂꯥꯏ ꯍꯣꯏꯒꯤ ꯂꯩꯀꯥꯏ ꯑꯗꯨꯗ ꯂꯥꯛꯂꯝꯃꯤ ꯂꯤꯛꯂꯥꯏꯁꯨ ꯃꯃꯥꯟꯅꯕꯤ ꯑꯃꯒ ꯊꯣꯔꯛꯂꯝꯃꯤ ꯉꯥꯛꯄ ꯂꯤꯛꯂꯥꯏꯕꯨ ꯀꯧꯔꯛꯏ ꯂꯤꯛꯂꯥꯏꯁꯨ ꯅꯣꯡꯃꯤ ꯈꯨꯝꯂꯛꯏ ꯇꯥꯡꯉꯥꯛꯄ ꯂꯥꯛꯄ ꯀꯌꯥꯝ ꯀꯨꯏꯔꯒꯦ ꯀꯨꯏꯗ꯭ꯔꯤꯗ ꯂꯥꯛꯄꯗ ꯉꯥꯏꯔꯤ ꯑꯣ ꯑꯗꯨꯗꯤ ꯂꯥꯛꯑꯣ ꯄꯣꯠꯐꯝꯗ ꯁꯤꯡꯖꯨ ꯕꯣꯔꯥ ꯆꯥꯔꯨꯁꯤ ꯍꯣꯏ ꯑꯁꯨꯝꯅ ꯑꯍꯨꯝꯗꯨ ꯁꯤꯡꯖු ꯕꯣꯔꯥ ꯌꯣꯟꯕ ꯄꯣꯠꯐꯝ ꯑꯗꯨꯗ ꯂꯥꯛꯂꯝꯃꯤ ꯊꯣꯟꯕꯤ ꯂꯤꯛꯂꯥꯏꯒꯤ ꯅꯥꯀꯣꯡ ꯃꯌꯥꯗ ꯆꯪꯁꯤꯟꯗꯨꯅ ꯆꯤꯔꯣꯜ ꯇꯧꯔꯝꯃꯤ ꯂꯤꯛꯂꯥꯏ ꯑꯁꯤꯗꯤ ꯃꯇꯨ ꯊꯤꯕ ꯃꯥꯟꯗ꯭ꯔꯣ ꯍꯩ ꯃꯤ ꯄꯥꯈꯪꯅꯤ ꯁꯦꯜ ꯇꯥꯜꯂꯤꯉꯩꯗ ꯅꯨꯄꯤ ꯊꯤꯅꯤ ꯈꯪꯗꯕꯒꯤ ꯋꯥꯅꯤ ꯃꯁꯛꯁꯦ ꯁꯨꯝ ꯃꯥꯟꯕ ꯇꯨꯃꯤꯟ ꯂꯩꯌꯣ ꯃꯤꯅ ꯇꯥꯔꯒ ꯑꯃꯨꯛ ꯅꯨꯡꯉꯥꯏꯔꯣꯏ ꯊꯣꯟꯕꯤꯁꯨ ꯇꯨꯃꯤꯟꯅ ꯂꯩꯔꯝꯃꯤ ꯂꯤꯛꯂꯥꯏꯒꯤ ꯋꯥꯍꯩꯗꯨꯗ ꯑꯍꯨꯝ ꯑꯗꯨ ꯄꯣꯠꯐꯝ ꯑꯗꯨꯗ ꯄꯨꯟꯅ ꯆꯪꯃꯤꯟꯅꯔꯛꯏ ꯉꯥꯛꯄ ꯄꯣꯠꯐꯝ ꯐꯝꯕꯤ ꯅꯨꯄꯤꯗꯨꯗ ꯍꯥꯏꯔꯛꯏ ꯏꯅꯦ ꯀꯩ ꯌꯥꯎꯔꯤꯒꯦ ꯑꯌꯥꯎꯕꯈꯩ ꯂꯣꯏꯅ ꯄꯨꯊꯣꯛꯄꯤꯔꯛꯑꯣ ꯍꯣꯏ ꯏꯕꯨꯡꯉꯣ ꯉꯥꯏꯍꯥꯛ ꯉꯥꯏꯔꯣ ꯊꯣꯟꯕꯤ ꯂꯤꯛꯂꯥꯏꯗ ꯑꯃꯨꯛ ꯆꯤꯔꯣꯜ ꯇꯧꯔꯛꯏ ꯂꯤꯛꯂꯥꯏ ꯅꯪꯅ ꯍꯥꯏꯕ ꯆꯨꯝꯃꯤ ꯑꯁꯤꯗꯤ ꯁꯦꯜ ꯌꯥꯝ ꯄꯥꯏꯕ ꯃꯥꯜꯂꯤ ꯑꯗꯨꯅꯤ ꯑꯩꯅ ꯍꯥꯏꯗ꯭ꯔꯥ ꯋꯥꯍꯩꯗꯣ ꯍꯥꯏꯗꯨꯅ ꯂꯤꯛꯂꯥꯏꯗꯨ ꯅꯣꯛꯃꯤꯒ ꯇꯧꯖꯔꯝꯃꯤ ꯄꯣꯠꯐꯝ ꯐꯝꯕꯤ ꯅꯨꯄꯤꯗꯨꯁꯨ ꯁꯤꯡꯖꯨ ꯕꯣꯔꯥ ꯍꯋꯥꯏ ꯆꯅꯥ ꯄꯀꯧꯔꯥ ꯑꯂꯨ ꯁꯥꯛ ꯑꯌꯥꯎꯕꯁꯤꯡ ꯑꯗꯨ ꯄꯨꯟꯅ ꯄꯨꯊꯣꯔꯛꯂꯝꯃꯤ ꯂꯤꯛꯂꯥꯏ ꯃꯌꯥꯝꯗꯨ ꯎꯕꯗ ꯍꯥꯏꯔꯛꯏ ꯇꯥꯡꯉꯥꯛꯄ ꯌꯥꯝꯃꯜꯂꯤ ꯆꯥꯕ ꯉꯝꯃꯔꯣꯏ ꯁꯦꯜꯁꯨ ꯌꯥꯝ ꯇꯤꯡꯉꯅꯤ ꯁꯤꯗꯤ ꯌꯥꯝꯕ ꯅꯠꯇꯦꯗ ꯀꯥꯟꯅꯗꯦꯁꯦ ꯊꯦꯡꯖꯤꯟꯈꯤꯅꯤ ꯆꯥꯕ ꯍꯧꯔꯣ ꯑꯁꯤ ꯍꯥꯏꯗꯨꯅ ꯃꯥꯅ ꯍꯥꯟꯅ ꯆꯥꯕ ꯍꯧꯔꯝꯃꯤ ꯅꯨꯄꯤ ꯑꯅꯤꯗꯨꯁꯨ ꯁꯤꯛꯇꯅ ꯆꯥꯔꯝꯃꯤ ꯉꯥꯛꯄ ꯑꯅꯤꯗꯨꯅ ꯁꯤꯛꯇꯨꯅ ꯆꯥꯔꯤꯕꯗꯨꯗ ꯍꯥꯏꯔꯛꯏ ꯑꯗꯨꯃꯥꯏꯅ ꯆꯥꯔꯗꯤ ꯉꯁꯤꯒꯤ ꯂꯣꯏꯔꯔꯣꯏ ꯈꯔ ꯌꯥꯝꯅ ꯆꯥꯁꯤꯜꯂꯨꯅꯦ ꯍꯣꯏ ꯇꯥꯡꯉꯥꯛꯄ ꯑꯁꯨꯝꯅ ꯆꯥꯕ ꯂꯣꯏꯔꯗꯨꯅ ꯊꯣꯛꯂꯛꯏ ꯄꯣꯠꯐꯝꯗꯒꯤ ꯉꯥꯛꯄ ꯅꯨꯄꯤ ꯑꯅꯤꯗꯨꯗ ꯑꯣꯟꯁꯤꯟꯗꯨꯅ ꯍꯥꯏꯔꯛꯏ ꯂꯤꯛꯂꯥꯏ ꯊꯣꯟꯕꯤ ꯅꯈꯣꯏ ꯑꯅꯤꯁꯨ ꯐꯖꯅ ꯍꯜꯂꯣ ꯑꯩꯁꯨ ꯆꯠꯅꯕ ꯇꯧꯔꯒꯦ ꯍꯣꯏ ꯇꯥꯡꯉꯥꯛꯄ ꯑꯁꯨꯝꯅ ꯅꯨꯄꯤ ꯑꯅꯤꯗꯨꯁꯨ ꯍꯟꯈꯤꯔꯝꯃꯤ ꯉꯥꯛꯄꯁꯨ ꯃꯥꯏꯊꯣꯡ ꯃꯀꯥ ꯂꯥꯝꯅ ꯌꯨꯝꯗ ꯍꯟꯖꯤꯜꯂꯛꯂꯝꯃꯤ ꯉꯁꯤꯗꯤ ꯃꯥꯅ ꯍꯜꯂꯛꯄꯗ ꯀꯅꯥꯁꯨ ꯀꯔꯤꯁꯨ ꯍꯥꯏꯔꯛꯇꯕꯗꯨꯗ ꯅꯨꯡꯉꯥꯏꯔꯤꯉꯩ ꯃꯊꯛꯇꯨꯗ ꯍꯦꯟꯅ ꯅꯨꯡꯉꯥꯏꯕ ꯍꯥꯏꯕꯗꯨ ꯑꯣꯏꯔꯝꯃꯤ ꯑꯁꯨꯝꯅ ꯅꯣꯡꯃꯒꯤ ꯍꯧꯖꯤꯟꯈꯤꯕꯅ ꯍꯧꯖꯤꯛꯇꯤ ꯉꯥꯛꯄꯒ ꯂꯤꯛꯂꯥꯏꯒꯁꯨ ꯌꯥꯝꯅ ꯅꯨꯡꯁꯤꯅꯔꯝꯃꯤ ꯉꯥꯛꯄ ꯂꯤꯛꯂꯥꯏꯒ ꯎꯅꯔꯝꯃꯤ ꯉꯥꯛꯄ ꯃꯈꯨꯠꯇ ꯄꯥꯏꯔꯛꯄ ꯆꯦꯔꯪ ꯑꯗꯨ ꯂꯤꯛꯂꯥꯏꯗ ꯄꯤꯔꯝꯃꯤ ꯁꯦ ꯅꯪꯒꯤꯅꯦꯅ ꯑꯩꯅ ꯂꯩꯔꯛꯄꯅꯤ ꯂꯤꯛꯂꯥꯏꯁꯨ ꯍꯔꯥꯎꯅ ꯂꯧꯁꯤꯜꯂꯝꯃꯤ ꯑꯌꯥ ꯀꯩꯅꯣ ꯁꯤꯕꯣ ꯅꯪꯒꯤꯅꯦꯅ ꯐꯨꯔꯤꯠ ꯑꯃ ꯂꯩꯔꯛꯄꯅꯤ ꯁꯦꯜ ꯇꯤꯡꯅꯕ ꯂꯩꯔꯛꯇ꯭ꯔꯁꯨ ꯌꯥꯔꯁꯤꯕꯨ ꯏꯕꯦꯝꯃ ꯅꯪꯒꯤꯅꯦꯕꯨ ꯍꯥꯏꯔꯕꯗꯤ ꯑꯩꯅ ꯂꯩꯅꯤꯡꯗꯕ ꯑꯃꯠꯇ ꯂꯩꯇꯦ ꯅꯪꯁꯦ ꯌꯥꯝꯅ ꯅꯨꯡꯁꯤꯖꯔꯨꯔꯦ ꯑꯩꯁꯨ ꯇꯥꯡꯉꯥꯛꯄꯕꯨ ꯊꯃꯣꯏ ꯁꯦꯡꯅ ꯅꯨꯡꯁꯤ ꯑꯩꯕꯨ ꯊꯥꯗꯣꯛꯄꯤꯒꯅꯨꯀꯣ ꯄꯨꯟꯁꯤꯒꯤ ꯊꯥꯗꯣꯛꯎꯏ ꯑꯁꯤ ꯍꯥꯏꯗꯨꯅ ꯂꯤꯛꯂꯥꯏꯕꯨ ꯍꯥꯏꯔꯞ ꯄꯨꯟꯁꯤꯜꯂꯝꯃꯤ
Matamsu thengjilakpadagi ani adu mayumda hanarei. Ngakpasu mayumda wakhal nungaina halaklami. Mathangi numitni. Langam kaithal insang napi yengba laklami. Kaithal hek yaubaga changbada ngairi liklai ka thengnarami. Langam liklai ubada kaurei. Liklai kaithal daga dawba lakpano. Liklai su isuk sukna khomlai. Haira khara leiba lakpani. Oh, ado ai hore laki no yadumda. Kaidawba laktoino. Nangunaba. Ai nanga unaningde. Asi hairaga hatu chatkirami. Langam su liklagi matawduda nukmi solami. Masi nupise anam yam khale. Aina mata naraise phanadi makui. Lannamna mamangda liklai bu nungshi haiba phongdokpada liklai na yakhide. Liklai na fana yadrabasu lanngamna di liklai bu tanazarami. Lannam masu pau tare liklai gi khangnaba nupa ama leire haiba. Adubu mapamak oirumgani haibadi khallude. Lannam so insang napi khara leiraduna mayumda halaklami. Numidang wairamgi matamsu oirami. Liklai hanagumna ngakpaga unarami. Madu ubada langamdi thajadaba ngakpaga loinana liklai hoina leiriba adomna changsilai. Liklai madi langambu ubada saubana kham thenglami. Ngakpadi machanupa si ubada pakhatpana mamai mamit ado ngangsanganglami. Liklai sauna langamdo onsinduna hairei. Langam sida kadawba laino yam thuna chakro. Mahakse aigi ipuroiba oigadaba nupani. Langam nokningdana nokladuna hairei. Liklai nang nupa si masak muna khangaba. Khangba khangdaba aingonda thoidokpa leite. Liklai gi wahaiduda mapada onsinduna amuk hairei. Baba nang liklai bu imaton oina pusilakpa ngamadra. Machagi wahangduda khumpham khangda mangak adu koilei leiduna leirami. Liklai ngakna langamda yenglamlaba matungda ngakpada onsinduna hairei. Kaino ta ngakpa langamna haise. Ngakpa lali tauna ai su khangde. Langam liklai da onsinduna hairei. Liklai nanga khangnariba nupase aigi pabani. Nangna aikhoi pabasi yam nushirabra. Adu oirabadi aigi imato noibiro. Liklai machinda khanghaudana haidokhi. Ha noi pabane ba. Hoi. Liklai ngakpada onsinduna sauna hairei. Nacha leiraba nangna pakhang saraga leisabi aibu koibiba. Nang yam phattaba nupani. Ngakpa khumba ngamda mamai nothaduna leirami. Liklai hik launa makha samtharei. Thonbina di haijakhibani. Ta ngakpase nupi thiba mali haiduna. Adugadi asengbagi nupi thiba oirami. Ai yam pendeda. Asi haiduna makhut machaduna ngakpada pak thajilami. Ngakpasu naraduna hairei. Liklai to ai soikhriba saurnu. Karigi soiba nang yam phattaba nupani. Hoi ma aibu pakhang sengdaba nupi thiba nupana koire leirami. Liklai na kapagi makhol aduna pumnin heknilami. Ngakpa pakhatna. As lekagi milo yengareba kapado to oba. Masi pumnamakse nangna thokanbani. Liklai amuk langamdo onsinduna hairei. Nang sukhangadi nahana hairau yadra nahangge kaidau lege. Aingondo mo sile ayaba nupini. Liklai su ngakpada chaibayaba chairamlaga kap tuna chatkirami. Ngakpa liklai hik chatkibaga machada onsinduna chairei. Nang amai bo pharoidori. Masi punumakse nangna thokanba ngaktani. Hera baba aina saugadra hairaga babana saulere. Hanu thangsida nupiga koidana. Aina nupi koibasida ichadi yam chaamnine. Ho babana koiramliba nupidusune aina haibayaba hairabani. Adubune sukya yakidrabani. Aduga kamaina pabaga khangnaramino. Ha naronda kamaina koinaramino sini. Napa aina sak phajarubagini ne he. Yam phajare. Aidi mayam mangsida maise thangkatuna chatpa ngamdrabani. Nangdi karigi ngamjiba. Babana nupi koibase laikai su loina khangnabani. Khangnarido yam pharabani. Masi haiduna kemta hek thawa sadana chatkirami. Langamsu sauningna mathanda murum sonduna leihore. Aina pamjaba nupi aikhoi babana koiramaba. Aine aikhoi kholdagi nupi amda koire ngasidagi ai yam pende. Langamsu mayumda halaklami. Somda ngakpadi magi ka manungduda murum solami. Liklai ne aingoda phajana kensila kansida.
Masigi mama man macha sin hek yelaktana loi kainari. Amuksu tumina lairuraba matungda haizarami. Phai, ngasidagi aikhoi khulgi nupiga amata koiraroi. Thangnabada laiba khulgi nupi oina lumba chatlagi. Asi haiduna monda nungaina amuk lairami. Mathangi numitni. Ngakpadi nupi koida yade haibagi mawongda. Makhoigi thangnaba khul aduda laklami ayukki chaka chaba natri. Ngakpa poifam phamliba adugi manungda changlaktuna tancha piyu haina hairami. Pisak macha nupibu kaurami. Bema, tanga chaga se amta piyu se ima khu thadokpa yadre. Hoi ma. Asi haiduna tarubidu mamana haibagi matung inna cha tan adu piba changai. Ngakpagi manakta. Ngakpadi mamit khara ngawbaga tarubi ubada mamit mana lauthoklaga yengduna lairami. Wakhaldasu khalami. Hais, kari khufazano side. Tarubi ngakpagi fana duda chaga tanga piraduna hairai. Khura, chaga tanga sida lairi. Ngakpadi tarubina khura haina kaurakpa duda isuk sukna hairai. Ibema pakhang aingondabu khura kaurai sibu kharadi hangmandra. Tarubi noklaga. Aidi ahal malure dada. Ahal gana deda. Aise pakhang pungsengni. Tarubi su ngakpagi wahai duda noktuna changsin kirami ngakpaso tanga du yamna hauna chaduna lairi. Chaba thakpaso loiraduna ngakpaso sel piramnaba matungda mayum hananaba thoklai. Matamsu phanadi thengsin khrabadi ngakpaso mayumda halaklami. Mane hek yumda changlakpaga monbina hane hekta laktharai. Kaidobagi yumda hanjilai no. Ngasai ayuktagi thokhraga. Nupi, nangna isog langmuse langkreda ko. Osibo aina langindana langiro nasana sinjaba natro. Hera. Aingonda taisinaba yarina pangtaidadi taisinarkano. Taisinbagi wa nate. Nangna tawriba chatliba sajatli chatasina kanana nungsidoino. O nungsigera nungsiroira. Nangna apamba hek tawzaro. Nungshibinaba mi laibanina aigase thawa sabidrabanine. Nupi, nangi karanse ngangkreda ko. Ho karan ngangbaga nachade. Aikhoine aseng bahizabani. O yarese. Adu nupi nangbu chaka loi horabro. Loi hore. Nangi chak saru kamta hapte. Nupi nang so du phawdi phajamandeda khari henmandro. Ho wat malabani si phawba. Aiko chaka mata chajajaroi. Masi haiduna imungda changkhirami. Monbisu isau lang hori. Kaidagi chaningani ege. Chaba yaba khai chara abanina. Yumgi chak chaningdaba haibase mahausani. Ngangna thongalda thokhi. Langamdi mama mapa anina ngangnaribadu taningdabana loirami. Moi matai manaw ani se. Hek unabaga khatnabada yumsida leidoga tallabani. Asumna sum haukibana nongmagi haukiba khanghaude. Ngakpa tarubi bulumba nungtigi chatpadagi ani adu nushinaba haibadu oirami. Ngakpa tarubi thoklakpa ngairami tarubi su nokmi tawna thoraklami. Ngakpa nofet tawna. Lakti lakpiredana aikhoi sanai bemase. Lakchari pakhangariba. Nangnabu kaurabadi yada yai. Aribabu kaugera khurabu kaugera. Ngakpagi wahaiduda tarubidi thawai tana nokjarami ngakpasu tarubina noklibado mit kupta yengjarami. Tarubi nokna. Kaino asukmana yengai sibo. Nangna nokpase yam phajaina yengini. Phajabrane sengbaisa. Phajabaini. Aina nangse nungtigi lumbaga koirisi. Adubudi chummini. Nangi anam khukando. Aina yadri phawba hek ta e haiba. Aina daktadi nang phangokidro. Adusu chummini. Matamsu thengjilakpana ngakpasu mayumda halaklami numiso duma haujinkiba khanghaude. Hanagi matawgum ngakpasu tarubi unaba laklami. Tarubisu mamanabi amaga thoraklami. Tarubi mamanabi adudo onsenduna hairami. Thonbi asinupasini. Thonbisu ngakpada yenglaklami mahakti ngakpa ubada ngakpana kham thengkre. Machinda sutapna sonki. Asidi thangakpa natro. Tarubisu noklaga. Mahani nang hana khangbra. Khangina. Adu nang asinupasi khangnaba kyam kuirege. Kuidredo yam pharabani. Asinupase nupi thirabani. Tarubi ngakna. Ha, nupi thireba. Thirabani. Aikhoigi imanabi amagasu khangnarami. Asigi nupase. Adugane nupi thire khangbadagi toknakhibada ngairibani. Tarubi sauningna. Matu thiraba mana pakhang saraga
ꯑꯩꯕꯨ ꯀꯣꯏꯕ ꯈꯪꯉꯤꯗꯅ ꯃꯥ ꯑꯁꯤ ꯍꯥꯏꯗꯨꯅ ꯊꯣꯟꯕꯤꯕꯨ ꯊꯝꯂꯝꯗꯨꯅ ꯉꯥꯛꯄꯒꯤ ꯃꯥꯏꯀꯩ ꯇꯝꯅ ꯆꯪꯁꯤꯜꯂꯛꯇꯨꯅ ꯍꯣꯏ ꯃꯥꯏ ꯍꯥꯏꯗ ꯉꯥꯛꯄꯗ ꯈꯨꯄꯥꯛꯅ ꯍꯟꯖꯤꯟ ꯍꯟꯖꯤꯟ ꯊꯥꯔꯝꯃꯤ ꯉꯥꯛꯄꯗꯤ ꯆꯩꯅꯥ ꯑꯗꯨꯒ ꯀꯩꯒ ꯉꯛꯅ ꯀꯩꯅꯣ ꯇꯔꯨꯕꯤ ꯑꯩꯅ ꯀꯩꯗꯧꯈ꯭ꯔꯒꯦ ꯅꯪꯉꯣꯟꯗ ꯇꯔꯨꯕꯤ ꯈꯣꯟꯖꯦꯜ ꯀꯜꯂꯞ ꯇꯧꯅ ꯅꯨꯄꯤ ꯊꯤꯔꯕꯗꯪꯅ ꯄꯥꯈꯪ ꯁꯥꯔꯒ ꯅꯨꯄꯤ ꯀꯣꯏꯔꯤꯗꯣ ꯅꯃꯥꯏꯗꯣ ꯏꯀꯥꯏꯗ꯭ꯔꯣ ꯉꯥꯛꯄ ꯐꯤꯡꯂꯞꯅ ꯑꯩ ꯅꯨꯄꯤ ꯊꯤꯔꯦꯕ ꯑꯩ ꯅꯨꯄꯤ ꯊꯤꯔꯦ ꯍꯥꯏꯗꯤ ꯅꯪꯉꯣꯟꯗ ꯀꯅꯥꯅ ꯍꯥꯏꯒꯦ ꯇꯔꯨꯕꯤ ꯊꯣꯟꯕꯤꯗ ꯃꯈꯨꯠ ꯊꯤꯟꯗꯨꯅ ꯃꯥ ꯀꯅꯥꯅꯣ ꯈꯪꯕ꯭ꯔꯥ ꯉꯥꯛꯄ ꯊꯣꯟꯕꯤ ꯎꯕꯗ ꯃꯁꯥꯗꯨ ꯁ꯭ꯋꯥꯏ ꯂꯥꯎꯔꯝꯃꯤ ꯇꯔꯨꯕꯤ ꯃꯈꯥ ꯁꯝꯊꯔꯛꯏ ꯍꯧꯖꯤꯛꯇꯤ ꯈꯨꯝꯕ ꯉꯝꯃꯝꯃꯔꯣꯏꯅꯤ ꯅꯪ ꯅꯆꯥꯅꯁꯨ ꯁꯦꯟꯅꯒꯗꯕ ꯃꯇꯝꯁꯤꯗ ꯅꯪꯅ ꯄꯥꯈꯪ ꯁꯥꯗꯅ ꯅꯨꯄꯤ ꯀꯣꯏ ꯂꯩꯕ ꯉꯁꯤꯀꯣ ꯑꯩ ꯈꯨꯜꯒꯤ ꯃꯤ ꯇꯥꯛꯑꯒ ꯅꯪ ꯐꯨꯍꯜꯂꯨꯔꯣ ꯇꯔꯨꯕꯤ ꯑꯩ ꯁꯣꯏꯈ꯭ꯔꯦ ꯃꯇꯨꯡꯗ ꯑꯃꯨꯛ ꯍꯟꯅ ꯇꯧꯔꯔꯣꯏ ꯅꯨꯄꯤ ꯀꯣꯏꯈꯤꯗ꯭ꯔꯥ ꯍꯥꯏꯌꯣ ꯀꯣꯏꯔꯔꯣꯏ ꯉꯁꯤ ꯍꯥꯏꯕ ꯅꯨꯃꯤꯠꯁꯤꯗꯒꯤ ꯍꯦꯛ ꯀꯣꯏꯔꯕꯗꯅꯦ ꯌꯦꯡꯉꯨ ꯅꯪ ꯑꯩꯅ ꯍꯥꯠꯇꯣꯛꯀꯗꯕꯅꯤ ꯇꯔꯨꯕꯤ ꯙꯞꯀ ꯇꯧꯔꯝꯗꯨꯅ ꯁꯥꯎꯅ ꯆꯠꯈꯤꯔꯝꯃꯤ ꯉꯥꯛꯄ ꯃꯁꯥꯗꯨ ꯏꯄꯥ ꯄꯥꯈꯠꯅ ꯂꯦꯞꯇꯨꯅ ꯂꯩꯍꯧꯏ ꯊꯥꯕꯨꯝ ꯑꯅꯤ ꯍꯧꯈ꯭ꯔꯕ ꯃꯇꯨꯡꯅꯤ ꯉꯥꯛꯄꯁꯨ ꯍꯥꯟꯅꯗꯧꯅ ꯅꯨꯄꯤ ꯀꯣꯏꯕ ꯈꯣꯠꯄ ꯇꯧꯕ ꯂꯦꯞꯂꯝꯃꯤ ꯂꯥꯟꯉꯝꯁꯨ ꯊꯪꯅꯕ ꯈꯨꯜꯗ ꯃꯃꯥꯟꯅꯕ ꯄꯥꯟꯍꯩꯒ ꯅꯨꯄꯤ ꯎꯅꯕ ꯂꯥꯛꯄ ꯌꯥꯎꯔꯝꯃꯤ ꯃꯈꯣꯏ ꯑꯅꯤ ꯎ ꯄꯥꯝꯕꯤ ꯑꯆꯧꯕ ꯑꯃꯒꯤ ꯃꯈꯣꯡꯗ ꯂꯦꯞꯇꯨꯅ ꯂꯩꯔꯤ ꯂꯥꯟꯉꯝ ꯏꯁꯨꯛ ꯁꯨꯛꯅ ꯏꯇꯥꯎ ꯅꯣꯏ ꯁꯥꯏꯗꯨꯕꯨ ꯍꯧꯖꯤꯛꯐꯥꯎ ꯊꯣꯛꯂꯛꯇ꯭ꯔꯤꯁꯤꯕꯨ ꯊꯣꯔꯛꯑꯔꯣꯏꯗꯖꯥꯠꯂꯣ ꯄꯥꯟꯍꯩ ꯅꯣꯛꯂꯒ ꯊꯣꯛꯂꯛꯀꯅꯤ ꯑꯗꯨꯒ ꯊꯣꯔꯛꯇ꯭ꯔꯤꯁꯤꯅ ꯀꯩꯒꯤ ꯅꯨꯄꯤꯅꯤꯅ ꯀꯦꯔꯝꯈꯤꯅꯤꯌꯦ ꯑꯗꯨꯅ ꯅꯨꯄꯥ ꯑꯩꯈꯣꯏꯅ ꯈꯔ ꯑꯗꯨꯝ ꯉꯥꯏꯕ ꯇꯥꯕꯅꯤ ꯉꯥꯏꯅꯤ ꯉꯥꯏꯕꯒꯤ ꯑꯋꯥꯕꯗꯤ ꯅꯪꯅ ꯈꯪꯗ꯭ꯔꯦꯕ ꯑꯩꯗꯤꯅꯦ ꯑꯩꯈꯣꯏ ꯁꯥꯏ ꯎꯕꯗ ꯋꯥꯕꯒ ꯄꯨꯡꯐ ꯐꯗꯧ ꯃꯥꯜꯂꯦ ꯐꯅꯤ ꯅꯪꯗꯤ ꯈꯔ ꯂꯩꯔꯒ ꯅꯨꯄꯤꯅ ꯉꯝꯃꯗꯕꯅꯤ ꯀꯩꯁꯨ ꯀꯥꯏꯗꯦꯗ ꯍꯧꯖꯤꯛꯇꯤ ꯉꯝꯍꯜꯂꯒꯦꯗ ꯂꯩꯔꯕꯅꯤ ꯂꯥꯟꯉꯝ ꯃꯃꯤꯠ ꯑꯗꯨ ꯁꯨꯛꯆꯤꯟꯗꯨꯅ ꯑꯙꯥ ꯃꯣꯔꯥ ꯑꯙꯥ ꯃꯣꯔꯥꯒ ꯑꯣꯏꯖꯔꯒꯦꯗ ꯂꯩꯖꯔꯕꯅꯤ ꯑꯩꯈꯣꯏꯗꯤ ꯇꯥꯟꯖꯥꯗꯨꯗ ꯇꯨꯡꯗꯒꯤ ꯀꯩꯀꯩ ꯋꯥꯔꯤ ꯁꯥꯟꯅꯔꯝꯃꯤꯅꯣ ꯋꯥꯔꯤ ꯌꯥꯝ ꯅꯨꯡꯉꯥꯏꯕ ꯃꯥꯜꯂꯤꯗ ꯄꯥꯟꯍꯩꯒꯤ ꯅꯨꯄꯤ ꯊꯥꯔꯤꯛꯅ ꯍꯥꯏꯔꯛꯄꯅꯤ ꯅꯨꯄꯥ ꯑꯅꯤꯗꯨꯁꯨ ꯅꯨꯄꯤꯗꯨꯗ ꯌꯦꯡꯊꯣꯔꯛꯏ ꯄꯥꯟꯍꯩꯗꯤ ꯅꯣꯛꯅ ꯄꯥꯈꯨꯝ ꯄꯤꯔꯛꯏ ꯅꯣꯏꯒꯤ ꯇꯥ ꯂꯥꯟꯉꯝꯅꯅꯦ ꯅꯨꯄꯤ ꯑꯃꯗ ꯁꯦꯝꯕꯤꯌꯨꯌꯦ ꯍꯩꯃꯥ ꯇꯥ ꯂꯥꯟꯉꯝꯁꯦ ꯍꯧꯖꯤꯛ ꯐꯥꯎꯕ ꯅꯨꯄꯤ ꯀꯣꯏꯗ꯭ꯔꯤꯕꯣ ꯀꯣꯏꯗ꯭ꯔꯤ ꯄꯥꯈꯪ ꯄꯨꯡꯁꯦꯡꯅꯤ ꯑꯣꯏꯔꯤꯁꯦ ꯀꯩꯅꯣ ꯌꯥꯝ ꯊꯥꯖꯗꯤꯌꯦ ꯄꯥꯟꯍꯩ ꯊꯥꯔꯤꯛꯀ ꯂꯥꯛꯃꯤꯟꯅꯔꯤꯕ ꯅꯨꯄꯤꯗꯨꯗ ꯌꯦꯡꯗꯨꯅ ꯍꯥꯏꯔꯛꯏ ꯃꯥꯅ ꯀꯩ ꯃꯤꯡ ꯀꯧꯒꯦ ꯑꯩꯗꯤ ꯏꯀꯥꯎꯕꯨ ꯀꯥꯎꯔꯨꯔꯦꯗꯅ ꯃꯁꯛ ꯇꯥꯛꯄꯁꯦ ꯃꯥꯏ ꯃꯃꯤꯡ ꯇꯔꯨꯕꯤ ꯀꯧꯕꯅꯤ ꯂꯥꯟꯉꯝ ꯃꯥꯗꯤ ꯉꯁꯥꯏꯗꯒꯤ ꯅꯨꯄꯤꯗꯨꯗ ꯌꯦꯡꯗꯨꯅ ꯂꯩꯔꯝꯕꯅꯤ ꯊꯥꯔꯤꯛꯅ ꯅꯨꯄꯤꯗꯨꯒꯤ ꯃꯤꯡ ꯇꯔꯨꯕꯤ ꯀꯧꯏ ꯍꯥꯏꯔꯛꯄꯁꯤꯗ ꯃꯆꯤꯟꯗ ꯇꯞꯅ ꯁꯣꯟꯗꯣꯛꯈꯤ ꯇꯔꯨꯕꯤꯕ ꯐꯖꯩꯅꯤ ꯃꯤꯡꯁꯦ ꯑꯃꯨꯛꯁꯨ ꯋꯥꯈꯜꯗ ꯇꯔꯨꯕꯤꯁꯤꯗꯤ ꯑꯩꯈꯣꯏ ꯄꯥꯕꯅ ꯑꯃꯨꯛꯇ ꯐꯥꯎꯕ ꯎꯔꯝꯈꯤꯔꯣꯏ ꯑꯗꯨꯅ ꯀꯩꯁꯨ ꯀꯣꯏꯅꯔꯝꯃꯣꯏ ꯑꯁꯤꯃꯗꯤ ꯑꯩꯅ ꯀꯣꯏꯔꯅꯤ ꯋꯥꯈꯜ ꯑꯗꯨ ꯈꯟꯅ ꯅꯣꯛꯐꯦꯠꯁꯨ ꯇꯧꯔꯝꯃꯤ ꯄꯥꯟꯍꯩ ꯂꯥꯟꯉꯝꯗ ꯈꯨꯅꯤꯡꯅ ꯍꯥꯏꯔꯞ ꯏꯟꯗꯨꯅ ꯂꯣꯟꯅ ꯍꯥꯏꯔꯛꯏ ꯅꯃꯤꯠꯇꯣ ꯂꯩꯀꯥꯏ ꯀꯣꯏꯔꯛꯀꯅꯨꯀꯣ ꯑꯝꯇ ꯂꯥꯟꯉꯝ ꯄꯥꯟꯍꯩꯗ ꯄꯩꯔꯞ ꯌꯦꯡꯗꯨꯅ ꯇꯨꯃꯤꯟ ꯂꯩꯌꯨ ꯇꯥꯈꯤꯅꯤ ꯄꯥꯟꯍꯩꯁꯨ ꯇꯨꯃꯤꯟ ꯂꯩꯔꯝꯃꯤ ꯂꯥꯟꯉꯝ ꯏꯊꯥ ꯊꯥꯖꯗꯅ ꯇꯔꯨꯕꯤꯗ ꯑꯣꯟꯁꯤꯟꯗꯨꯅ ꯍꯥꯏꯔꯛꯏ ꯇꯔꯨꯕꯤ ꯏꯉꯛ ꯉꯛꯅ ꯂꯥꯟꯉꯝꯗ ꯌꯦꯡꯗꯨꯅ ꯍꯥꯏꯔꯛꯏ ꯀꯩ ꯍꯥꯏꯒꯦ ꯇꯥ ꯂꯥꯟꯉꯝ ꯋꯥ ꯉꯥꯡꯐꯝ ꯈꯪꯗ ꯍꯥꯏꯔꯛꯏ ꯅꯪꯁꯦ ꯅꯁꯛ ꯌꯥꯝ ꯐꯖꯩ ꯐꯖꯕꯅꯤ ꯑꯗꯣ ꯅꯪꯒꯤ ꯈꯪꯅꯕ ꯅꯨꯄꯥꯒ ꯂꯩꯕ꯭ꯔꯣ ꯂꯩꯇꯦꯗ ꯍꯧꯖꯤꯛꯀꯥꯟꯒꯤ ꯅꯨꯄꯥꯁꯦ ꯊꯥꯖꯕ ꯑꯝꯇ ꯌꯥꯔꯝꯗ꯭ꯔꯦ ꯃꯥꯒꯤ ꯋꯥꯍꯩꯗꯨꯗ ꯊꯥꯔꯤꯛꯅ ꯅꯣꯛꯂꯗꯨꯅ ꯍꯥꯏꯔꯛꯏ ꯅꯨꯄꯥ ꯈꯨꯗꯤꯡꯃꯛ ꯅꯠꯇꯦꯀꯣ ꯑꯩꯈꯣꯏ ꯅꯨꯄꯥꯗꯤ ꯌꯥꯝ ꯊꯥꯖꯩꯗ ꯑꯩꯅ ꯄꯥꯟꯍꯩ ꯃꯌꯥ ꯏꯍꯤ ꯍꯤꯒꯠꯂꯒ ꯑꯩꯈꯣꯏ ꯅꯨꯄꯤꯗꯅꯤ ꯁꯤꯗꯕꯨ ꯑꯩꯅ ꯀꯃꯥꯏꯅ ꯅꯨꯡꯁꯤꯗꯕ ꯉꯝꯗꯣꯏꯅꯣꯕ ꯂꯥꯟꯉꯝ ꯏꯁꯨꯛ ꯁꯨꯛꯇꯨꯅ ꯅꯣꯏ ꯑꯅꯤꯒꯤ ꯋꯥꯔꯤꯗꯣ ꯇꯥꯕꯗ ꯋꯥꯔꯦꯗ ꯐꯪꯗꯕ ꯅꯪꯗꯤ ꯆꯥꯛꯑꯝꯅꯤꯅꯦ ꯆꯥꯛꯄꯤꯗꯦꯀꯣ ꯑꯩꯈꯣꯏꯗꯤ ꯈꯪꯉꯤꯗ ꯑꯁꯨꯝꯅ ꯋꯥꯔꯤ ꯋꯥꯇꯥꯏ ꯁꯥꯟꯅꯔꯤꯉꯩ ꯃꯇꯝ ꯑꯗꯨꯁꯨ ꯊꯦꯡꯖꯤꯜꯂꯛꯄꯅ ꯃꯌꯨꯝꯗ ꯍꯟꯅꯔꯝꯃꯤ ꯂꯥꯟꯉꯝ ꯉꯁꯤꯗꯤ ꯋꯥꯈꯜ ꯌꯥꯝ ꯅꯨꯡꯉꯥꯏꯅ ꯃꯌꯨꯝꯗ ꯍꯟꯖꯤꯜꯂꯛꯂꯝꯃꯤ ꯉꯥꯛꯄꯗꯤ ꯃꯆꯥꯅ ꯍꯔꯥꯎ ꯆꯪꯂꯛꯄꯗꯨꯗ ꯍꯪꯂꯛꯏ ꯏꯆꯥꯁꯦ ꯉꯁꯤꯗꯤ ꯋꯥꯈꯜ ꯌꯥꯝ ꯅꯨꯡꯉꯥꯏꯕ ꯃꯥꯜꯂꯤꯗ ꯂꯥꯟꯉꯝ ꯅꯣꯛꯅ ꯄꯥꯈꯨꯝ ꯄꯤꯔꯛꯏ ꯅꯨꯡꯉꯥꯏꯕꯩ ꯋꯥꯗꯤ ꯍꯥꯏ ꯀꯥꯟꯅꯗ꯭ꯔꯦꯍꯦ ꯅꯨꯡꯉꯥꯏꯒꯗꯕꯅꯤ ꯄꯥꯈꯪ ꯑꯣꯏꯔꯤꯉꯩꯗ ꯅꯨꯡꯉꯥꯏꯒꯗꯕꯅꯤ ꯍꯣꯏꯗ ꯄꯥꯕꯁꯨ ꯄꯥꯈꯪ ꯑꯣꯏꯔꯤꯉꯩꯗ ꯅꯨꯡꯉꯥꯏꯕ ꯄꯦꯜꯂꯛꯇꯗꯅ ꯍꯧꯖꯤꯛꯐꯥꯎ ꯅꯨꯡꯉꯥꯏꯔꯤꯗꯨꯅꯤ ꯑꯩꯗꯤ ꯍꯟꯗꯛ ꯊꯥ ꯈꯔꯁꯤꯗ ꯑꯩꯈꯣꯏ ꯄꯥꯕꯅ ꯅꯨꯡꯉꯥꯏꯕ ꯂꯦꯞꯈ꯭ꯔꯤꯁꯦ ꯀꯔꯤꯒꯤꯅꯣꯅ ꯈꯜꯂꯤꯕꯅꯤ
Ipa nungaibaga pamjadreko pumnamak khire. Kanana kai haktana khiriba. Kanana su kaisu harakpa nateda. Ipa se gyan khara tarigena tawbani. Tabu tamande hairibani ne aidi. Hainaringai monbi su thoglai. Napana cha kari wari sanaramino. Langamna oina satlauna khumlai. Akhoi paba se gyan yam tari na hairamini. Monbi su noklaga. Hoi ni he aisu khalamli bani. Kaido ba yaura jano ne. Ngakpa mamit ani du suktuna. Noi namana cha se aida yengsin bada waramani. Yengsin jade ko ai khoi. Nangna na chana pamba nupi koi ba phau hek yengsin driduni. Ngakpa ngakna. Adugi pau du na kanana tamai ba. Na chana tamakro. Ho ichana ga tamak panati ye ai isana dum khangje. Moi nupana ga wakhal nungai tana leiba da na chanu pa asina. Ahing daga kappaga leibado ay suloy na khangi ko. Ihe, na cha asidi nupi gi damak kapi oire. Pare. Icha na yamna pamlaga na nupi do. Icha gi hainarurage ipana. Langam pairap taw na mapada yengduna. Baba na koirambo nupi dubu ay gi hainabirige haidubu baba nang bungarbo. Hai, icha na yamna pambo da haibani ni he. Ay madu nupi do pamjadre. Haudikdi ay na pambo nupi malairi. Asi haiduna ikaina makokdo holaga changkirami. Matai manaw ani du sumachagi matawdu da noktuna yenghauri. Asumna mitu su haukirami langamna tarubiga thengna rubadagi langamna tarubi lumba nunti khudingi laklami. Tarubi masu langamgi mawong mataw khanglabasu ngakpagi haktakta nupa amata thajadaba haibadu oirami. Langam tarubigi tung inarami. Tarubi aina haibadu yaroba. Talangam aingamu yaba. Kaigi ngamoidoino. Nupa amagi haktakta ai nupa haiba jase puki khikre. Aidi adugumba nupa nati. Adumaina haibado aduni hene kijakre. Farene. Nangna ise thajanaba ai kaido haibano. Kaisu tawbiyo haide. Phai. Nangna ise thajade haibana tro. Ngasi ibani jelasi. Tarubi pakhatna. Ngamoi ko chinba kaina. Nangna jensi haiba yadradi noigi khulgi pukri sidane. Ai ithomda chongthaduna sijagani. Aigi thawai se itanda manghanjagani. Thawai manghaningaga na manghalu manghanindraga na to. Phai. Nangna dumaina hairadi namangmaktada chungthagani. Masi haiduna langamsu pukri lairiba adomda chatlami. Tarubi su phagi dagi pakhatpa phaurakduna langambu tanarei. Ngai khoda langam. Langam chatlambadagi chap leptuna. Kaino hairo. Aina sidringai sida nangi apamado. Tarubi peri tawna hairei. Talangam, nangna jelase haibado, ayarage. Langam harauna. Aya, asing boiro. Tarubi haiduna mangak atu nomlami. Asumna anido, jen ba haibado oirami. Langam so, mayumdo oina tarubi pusilaklami. Makoy anina mayum yorakpada numit pungtamak titaramdri. Langam ga tarubiga changlakpada ngakpaga mumbiga so mapanda wari saduna lairami. Langam mama mapabu kaurei. Ima, paba, namang nupi purei. Mama mapa ani duso machada amuk yeng tarubida amuk yeng tawduna lairami. Ngakpadi tarubi ubada ngakri. Tarubi su chap mane ngakpa ubada wakhalda asumna khalli. Machanu pani soidri. Aina jilaisi. Ai yumda halawna pharani. Monbi tarubigi masak mataw ubada haraw tarubi bu kausiladuna mahak hana imungda changki. Ngakpasu upai leita mahaki nupigi tung inaki. Tarubi langamgi khudang aduda chingduna hairei. Ai ba yum phaba thilla. Ai nanga chenba ngamarai. Hojikpu yumda kamai thinduino. Adu oiradi ai thanda hankrani. Asi haiduna chatkige tawbaga langamna tarubigi khudang aduda pharami. Ngai khoni nangbo irenjana wari sanakise. Ai wari sanabaga ngamaroi. Ai yumda chatlage. Langam tarubida munna yengduna. Ibani chenba laaga yumda halage haisibu kaino. Maramdo aingonda hayo. Adu natrabadine aidi nangmu chatlaloi. Tarubi peri tawduna. Noi pabadune aina hana nungsinarame haibado. Langam ngakna. Ha. Kari. Aikhoi pabane ba. Mane. Sidabo aina kamaina yumsida laidoino.
ꯑꯃꯨꯛꯁꯨ ꯆꯠꯈꯤꯒꯦ ꯇꯧꯏ ꯂꯥꯟꯉꯝꯁꯨ ꯇꯔꯨꯕꯤꯒꯤ ꯈꯨꯗꯥꯡ ꯑꯗꯨꯃꯛ ꯐꯥꯔꯝꯃꯤ꯫ ꯃꯇꯝꯁꯦ ꯊꯦꯡꯉꯦ, ꯍꯟꯈ꯭ꯔꯅꯨ ꯀꯩꯗꯧꯔꯒꯦ? ꯑꯩꯈꯣꯏ ꯄꯥꯕꯗꯣ ꯅꯪꯒꯤ ꯅꯨꯡꯁꯤꯕ ꯍꯥꯟꯅ ꯑꯣꯏꯔꯕꯁꯨ ꯍꯧꯖꯤꯛꯇꯤ ꯑꯩꯁꯦ ꯅꯪꯒꯤ ꯅꯨꯡꯁꯤꯕ ꯑꯣꯏꯔꯁꯤꯗꯤ ꯀꯩꯝ ꯈꯜꯂꯨꯅꯨ, ꯏꯃꯨꯡꯗ ꯆꯪꯉꯁꯤ ꯂꯥꯛꯑꯣ꯫ ꯃꯁꯤ ꯍꯥꯏꯗꯨꯅ ꯇꯔꯨꯕꯤꯒꯤ ꯈꯨꯗꯥꯡ ꯄꯥꯏꯗꯨꯅ ꯆꯤꯡꯁꯤꯜꯂꯝꯃꯤ꯫ ꯃꯆꯤꯟꯗꯁꯨ ꯅꯥꯁꯣꯟ ꯄꯤꯛꯅ ꯁꯣꯜꯂꯝꯃꯤ, ꯀꯅꯥꯁꯨ ꯇꯥꯗꯅꯕ ꯃꯑꯣꯡꯗ꯫ ꯑꯩꯈꯣꯏ ꯈꯨꯜꯗꯒꯤ ꯅꯨꯄꯤꯗꯤ ꯑꯩꯈꯣꯏ ꯄꯥꯕꯅ ꯀꯣꯏꯗꯕ ꯌꯥꯎꯔꯝꯃꯣꯏ, ꯑꯗꯨꯅ ꯑꯇꯣꯞꯄ ꯈꯨꯜꯗꯒꯤ ꯅꯨꯄꯤꯗꯤ ꯑꯩꯈꯣꯏ ꯄꯥꯕꯅ ꯀꯣꯏꯔꯝꯃꯣꯏ ꯍꯥꯏꯗꯨꯅ ꯈꯜꯂꯨꯕ ꯋꯥꯈꯜꯁꯦ ꯑꯩꯒꯤ ꯑꯔꯥꯟꯕ ꯋꯥꯈꯜ ꯑꯣꯏꯔꯤ꯫ ꯑꯩꯈꯣꯏ ꯄꯥꯕꯒ ꯍꯥꯟꯅ ꯅꯨꯡꯁꯤꯅꯔꯝꯕ ꯅꯨꯄꯤꯁꯦ ꯑꯩꯅ ꯂꯧꯕ ꯇꯥꯕꯅꯤ, ꯎꯄꯥꯏ ꯂꯩꯇꯦ꯫